ꯊꯣꯏꯕꯤ ꯀꯩꯁꯥꯝꯅ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯨꯟ ꯂꯥꯏꯈꯨꯔꯥꯝ꯫ ꯊꯥꯏꯅ ꯉꯜꯂꯤꯉꯩ ꯃꯇꯝ ꯑꯃꯒꯤ ꯋꯥꯔꯤꯅꯤ꯫ ꯃꯇꯝꯁꯤ ꯂꯩꯕꯥꯛꯁꯤꯡꯗ ꯅꯤꯡꯊꯧꯅ ꯄꯥꯟꯗꯨꯅ ꯂꯩꯕꯥꯛ ꯉꯥꯛꯇꯨꯅ ꯂꯩꯔꯤꯉꯩ ꯃꯇꯝꯅꯤ꯫ ꯃꯇꯝ ꯑꯁꯤꯗ ꯂꯩꯕꯥꯛꯁꯤꯡꯗ ꯂꯩꯕꯥꯛ ꯑꯃꯒ ꯑꯃꯒ ꯂꯧꯁꯤꯡꯒꯤ ꯑꯣꯏꯕ ꯃꯇꯥꯡꯗ ꯆꯥꯡꯌꯦꯡꯅꯕ ꯀꯌꯥ ꯑꯃꯁꯨ ꯇꯧꯅꯔꯝꯃꯤ꯫ ꯆꯥꯡꯌꯦꯡꯅꯕ ꯑꯁꯤꯗ ꯃꯥꯏ ꯄꯥꯛꯄ ꯇꯥꯟꯅꯔꯝꯃꯤ꯫ ꯃꯥꯏ ꯄꯥꯛꯂꯕꯗꯤ ꯃꯥꯏꯊꯤꯔꯕ ꯂꯩꯕꯥꯛ ꯑꯗꯨꯗꯒꯤ ꯁꯅꯥ ꯂꯨꯄꯥ, ꯁꯦꯜ ꯃꯌꯥꯝ ꯑꯃ ꯂꯧꯅꯔꯝꯃꯤ꯫ ꯑꯁꯤꯒꯨꯝꯕ ꯆꯥꯡꯌꯦꯡꯅꯕꯒꯤ ꯆꯠꯅꯕꯤ ꯑꯁꯤ ꯂꯩꯔꯝꯕꯅ ꯂꯩꯕꯥꯛꯁꯤꯡ ꯑꯁꯤꯗ ꯁꯤꯡꯂ ꯁꯤꯡꯂꯕ, ꯍꯩꯔ ꯍꯩꯔꯕ ꯃꯤꯑꯣꯏ ꯀꯌꯥ ꯑꯃ ꯂꯩꯔꯝꯃꯤ ꯑꯃꯗꯤ ꯑꯁꯤꯒꯨꯝꯕ ꯃꯤꯑꯣꯏꯁꯤꯡ ꯑꯁꯤꯕꯨ ꯂꯩꯕꯥꯛ ꯑꯗꯨꯒꯤ ꯅꯤꯡꯊꯧꯅ ꯈꯟꯒꯠꯇꯨꯅ ꯊꯝꯂꯝꯃꯤ꯫ ꯂꯩꯕꯥꯛꯁꯤꯡꯒ ꯆꯥꯡꯌꯦꯡꯅꯕ ꯈꯨꯗꯤꯡꯗ ꯃꯈꯣꯏꯕꯨ ꯄꯨꯗꯨꯅ ꯆꯠꯂꯝꯃꯤ, ꯑꯗꯨꯒ ꯑꯊꯣꯏ ꯑꯍꯦꯟ ꯂꯧꯁꯤꯡ ꯂꯩꯕ ꯍꯦꯟꯕ ꯇꯥꯟꯅꯔꯝꯃꯤ꯫ ꯑꯁꯨꯝꯅ ꯂꯩꯕꯥꯛꯁꯤꯡ ꯑꯁꯤꯒꯤ ꯃꯅꯨꯡꯗ ꯆꯦꯡꯂꯩ ꯍꯥꯏꯕ ꯑꯆꯧꯕ ꯂꯩꯕꯥꯛ ꯑꯃꯁꯨ ꯂꯩꯔꯝꯃꯤ꯫ ꯂꯩꯕꯥꯛ ꯑꯁꯤꯗ ꯅꯤꯡꯊꯧ ꯑꯣꯏꯕ ꯃꯤꯁꯛ ꯑꯗꯨꯕꯨꯅ ꯆꯦꯡꯂꯩ ꯅꯤꯡꯊꯧ ꯍꯥꯏꯅ ꯀꯧꯅꯔꯝꯃꯤ꯫ ꯆꯦꯡꯂꯩ ꯅꯤꯡꯊꯧ ꯑꯁꯤꯅ ꯃꯥꯒꯤ ꯂꯩꯕꯥꯛ ꯑꯁꯤꯗ ꯋꯥꯈꯜ ꯂꯧꯁꯤꯡ ꯌꯥꯝꯅ ꯍꯩꯕ ꯃꯤꯑꯣꯏ ꯀꯌꯥ ꯌꯥꯝꯅ ꯂꯩꯕꯒꯦ ꯍꯥꯏꯕꯗꯨ ꯌꯦꯡꯅꯕ ꯊꯧꯔꯥꯡ ꯑꯃ ꯁꯤꯟꯅꯕ ꯇꯧꯔꯝꯃꯤ꯫ ꯊꯥꯏꯅ ꯏꯄꯥ ꯏꯄꯨ ꯍꯥꯛꯇꯛꯇꯒꯤ ꯍꯧꯅ ꯂꯩꯕꯥꯛ ꯑꯃꯒ ꯑꯃꯒ ꯂꯥꯟ ꯇꯧꯕꯒꯤ ꯃꯍꯨꯠꯇ ꯆꯥꯡꯌꯦꯡꯅꯗꯨꯅ ꯋꯥꯈꯜ ꯂꯧꯁꯤꯡꯒꯤ ꯑꯣꯏꯕ ꯍꯤꯗꯥꯟꯅꯕꯒꯤ ꯆꯠꯅꯕꯤ ꯑꯃ ꯂꯩꯔꯛꯂꯤ꯫ ꯆꯠꯅꯕꯤ ꯑꯁꯤꯅ ꯁꯅꯥ ꯂꯨꯄꯥ, ꯂꯟ ꯊꯨꯝ ꯀꯌꯥ ꯑꯃ ꯀꯌꯥ ꯌꯥꯝꯅ ꯇꯥꯟꯁꯤꯜꯂꯤ꯫ ꯑꯗꯨꯅ ꯆꯦꯡꯂꯩ ꯅꯤꯡꯊꯧ ꯑꯩꯒꯤꯁꯨ ꯑꯩꯒꯤ ꯂꯩꯕꯥꯛ ꯑꯁꯤꯗ ꯀꯌꯥꯃꯨꯛ ꯌꯥꯝꯅ ꯍꯩꯁꯤꯡꯕ, ꯋꯥꯈꯜ ꯂꯧꯁꯤꯡ ꯂꯩꯕ ꯃꯤ ꯂꯩꯕꯒꯦ ꯍꯥꯏꯕꯗꯣ ꯆꯥꯡꯌꯦꯡꯂꯒꯦ꯫ ꯈ꯭ꯋꯥꯏꯗꯒꯤ ꯍꯩꯔꯕ, ꯁꯤꯡꯂꯕ ꯃꯤ ꯑꯗꯨꯕꯨ ꯈꯜꯂꯒ ꯑꯇꯣꯞꯄ ꯂꯩꯕꯥꯛꯀ ꯆꯥꯡꯌꯦꯡꯅꯗꯨꯅ ꯁꯅꯥ ꯂꯨꯄꯥ ꯃꯌꯥꯝ ꯑꯃ ꯇꯥꯜꯂꯒꯦ꯫ ꯑꯗꯨꯅ ꯉꯁꯤꯒꯤ ꯅꯨꯃꯤꯠ ꯑꯁꯤꯗ ꯁꯒꯣꯜ ꯄꯥꯎ ꯊꯥꯗꯨꯅ ꯑꯩꯒꯤ ꯂꯩꯕꯥꯛꯁꯦ ꯁꯤꯟꯕ ꯊꯨꯡꯅ ꯆꯠꯍꯜꯂꯒꯦ꯫ ꯑꯗꯨꯒ ꯍꯌꯦꯡ ꯍꯥꯏꯕ ꯅꯨꯃꯤꯠꯁꯤꯗ ꯈ꯭ꯋꯥꯏꯗꯒꯤ ꯁꯤꯡꯕ, ꯂꯧꯁꯤꯡ ꯂꯩꯕ ꯃꯤꯁꯛ ꯑꯗꯨꯕꯨ ꯆꯥꯡꯌꯦꯡꯗꯨꯅ ꯈꯜꯂꯒꯦ꯫ ꯅꯤꯡꯊꯧꯅ ꯑꯁꯨꯝꯅ ꯈꯜꯂꯗꯨꯅ ꯈꯨꯗꯛ ꯑꯗꯨꯗ ꯃꯅꯥꯏ ꯅꯨꯄꯥ ꯁꯒꯣꯜ ꯍꯟꯖꯕ ꯑꯗꯨꯕꯨ ꯃꯥꯒꯤ ꯃꯅꯥꯛꯇ ꯀꯧꯁꯤꯜꯂꯝꯃꯤ꯫ ꯃꯅꯥꯏ ꯅꯨꯄꯥ ꯑꯗꯨ ꯃꯀꯣꯛ ꯅꯣꯟꯗꯨꯅ ꯆꯪꯁꯤꯜꯂꯛꯏ꯫ "ꯁꯅꯥ ꯅꯤꯡꯊꯧ ꯏꯕꯨꯡꯉꯣ, ꯅꯅꯥꯏ ꯑꯩꯕꯨ ꯀꯧꯕꯕꯨ ꯀꯔꯝꯕ ꯅꯌꯥꯊꯪ ꯂꯩꯔꯕꯒꯦ? ꯍꯦꯛꯇ ꯇꯥꯛꯄꯤꯌꯨ꯫" ꯅꯤꯡꯊꯧꯅ ꯃꯅꯥꯏ ꯅꯨꯄꯥ ꯑꯗꯨꯕꯨ ꯌꯦꯡꯗꯨꯅ ꯍꯥꯏꯔꯛꯏ, "ꯍꯩ, ꯁꯒꯣꯜ ꯍꯟꯖꯕ, ꯍꯧꯖꯤꯛꯃꯛ ꯁꯒꯣꯜ ꯊꯧꯗꯨꯅ ꯂꯩꯕꯥꯛ ꯑꯁꯤꯃ ꯁꯤꯟꯕ ꯊꯨꯡꯅ ꯆꯠꯂꯨ꯫ ꯍꯌꯦꯡ ꯍꯥꯏꯕ ꯅꯨꯃꯤꯠ ꯑꯁꯤꯗ ꯂꯩꯕꯥꯛ ꯑꯁꯤꯗ ꯂꯩꯔꯤꯕ ꯃꯤꯌꯥꯝꯁꯤꯡꯒꯤ ꯃꯔꯛꯇꯒꯤ ꯈ꯭ꯋꯥꯏꯗꯒꯤ ꯋꯥꯈꯜ ꯂꯧꯁꯤꯡ ꯂꯩꯕ, ꯌꯥꯝꯅ ꯁꯤꯡꯕ ꯃꯤꯁꯛꯁꯤꯡ ꯑꯩꯒꯤ ꯀꯣꯅꯨꯡꯗ ꯂꯥꯛꯎ꯫ ꯃꯈꯣꯏꯁꯤꯡ ꯑꯗꯨꯒꯤ ꯃꯔꯛꯇꯒꯤ ꯈ꯭ꯋꯥꯏꯗꯒꯤ ꯍꯦꯟꯅ ꯁꯤꯡꯕ ꯃꯤꯁꯛ ꯑꯗꯨꯕꯨ ꯑꯃꯨꯛ ꯈꯟꯒꯅꯤ꯫ ꯑꯗꯨꯒ ꯃꯈꯣꯏꯕꯨ ꯂꯩꯕꯥꯛ ꯋꯥꯡꯃꯗ ꯄꯨꯗꯨꯅ ꯋꯥꯈꯜ ꯂꯧꯁꯤꯡꯒꯤ ꯑꯣꯏꯕ ꯍꯤꯔꯝ ꯀꯌꯥꯗ ꯆꯥꯡ ꯌꯦꯡꯅꯍꯟꯒꯅꯤ꯫ ꯁꯅꯥ ꯂꯨꯄꯥ ꯄꯤꯒꯅꯤ ꯍꯥꯏꯅ ꯄꯥꯎꯊꯥꯡ ꯆꯠꯂꯨ꯫" ꯅꯤꯡꯊꯧꯒꯤ ꯌꯥꯊꯪ ꯑꯁꯤ ꯄꯨꯗꯨꯅ ꯁꯒꯣꯜ ꯍꯟꯖꯕ ꯅꯨꯄꯥ ꯑꯗꯨ ꯊꯨꯅ ꯌꯥꯡꯅ ꯊꯣꯛꯈ꯭ꯔꯦ꯫ ꯁꯒꯣꯜ ꯁꯪꯗꯒꯤ ꯁꯒꯣꯜ ꯑꯃ ꯂꯧꯊꯣꯛꯇꯨꯅ ꯁꯒꯣꯜꯗꯨꯗ ꯀꯥꯈꯠꯇꯨꯅ ꯁꯒꯣꯜ ꯄꯥꯎꯊꯥꯡ ꯆꯠꯄ ꯍꯧꯈ꯭ꯔꯦ꯫ ꯃꯆꯤꯜ ꯑꯗꯨꯗ ꯑꯁꯨꯝꯅ ꯀꯟꯅ ꯀꯟꯅ ꯂꯥꯎꯔꯤ, "ꯇꯥꯎ, ꯇꯥꯎ, ꯇꯥꯎ! ꯏꯅꯤꯡꯊꯧꯒꯤ ꯌꯥꯊꯪꯅꯤ, ꯇꯥꯗꯕꯁꯨ ꯇꯥꯍꯧꯔꯣ, ꯈꯪꯗꯕꯁꯨ ꯈꯪꯍꯧꯔꯣ꯫ ꯍꯌꯦꯡ ꯍꯥꯏꯕ ꯅꯨꯃꯤꯠ ꯑꯁꯤꯗ ꯏꯅꯤꯡꯊꯧꯒꯤ ꯁꯅꯥ ꯀꯣꯅꯨꯡꯗ ꯂꯩꯕꯥꯛ ꯑꯁꯤꯒꯤ ꯑꯣꯏꯕ ꯆꯥꯡꯌꯦꯡꯒꯤ ꯊꯧꯔꯝ ꯑꯃ ꯄꯥꯡꯊꯣꯛꯀꯗꯧꯔꯤ꯫ ꯆꯥꯡꯌꯦꯡꯕꯒꯤ ꯊꯧꯔꯝ ꯑꯁꯤꯗ ꯂꯩꯕꯥꯛ ꯑꯁꯤꯗ ꯂꯩꯕ ꯋꯥꯈꯜ ꯂꯧꯁꯤꯡ ꯌꯥꯝꯅ ꯂꯩꯕ, ꯍꯩꯁꯤꯡꯕ ꯃꯤꯑꯣꯏ ꯈꯨꯗꯤꯡꯃꯛꯅ ꯁꯔꯨꯛ ꯌꯥꯕ ꯌꯥꯒꯅꯤ꯫ ꯃꯈꯣꯏꯁꯤꯡ ꯑꯗꯨꯒꯤ ꯃꯔꯛꯇꯒꯤ ꯈ꯭ꯋꯥꯏꯗꯒꯤ ꯑꯃꯨꯛꯀ ꯍꯦꯟꯅ ꯍꯩꯁꯤꯡꯕ ꯃꯤꯁꯛ ꯑꯗꯨꯕꯨ ꯈꯟꯒꯅꯤ꯫ ꯈꯜꯂꯕ ꯃꯤꯁꯛ ꯑꯗꯨꯕꯨ ꯂꯩꯕꯥꯛ ꯋꯥꯡꯃꯗ ꯄꯨꯗꯨꯅ ꯃꯈꯣꯏꯒ ꯆꯥꯡꯌꯦꯡꯅꯍꯟꯒꯅꯤ꯫ ꯁꯅꯥ ꯂꯨꯄꯥ, ꯁꯦꯜ ꯃꯌꯥꯝ ꯑꯃ ꯄꯤꯒꯅꯤ꯫ ꯏꯅꯤꯡꯊꯧꯒꯤ ꯌꯥꯊꯪꯅꯤ, ꯁꯣꯏꯐꯗ꯭ꯔꯕ ꯊꯧꯔꯥꯡꯅꯤ꯫ ꯂꯩꯕꯥꯛ ꯃꯆꯥꯁꯥ, ꯇꯥꯗꯕꯁꯨ ꯇꯥꯍꯧꯔꯣ꯫ ꯇꯥꯎ, ꯇꯥꯎ, ꯇꯥꯎ!" ꯑꯁꯨꯝꯅ ꯄꯥꯎꯊꯥꯡ ꯑꯁꯤ ꯂꯥꯎ ꯂꯥꯎꯗꯨꯅ ꯆꯥꯎꯈ꯭ꯔꯕ ꯂꯩꯕꯥꯛ ꯑꯗꯨꯃ ꯁꯤꯟꯕ ꯊꯨꯡꯅ ꯆꯠꯈꯤꯔꯝꯃꯤ꯫ ꯁꯒꯣꯜ ꯍꯟꯖꯕꯒꯤ ꯄꯥꯎ ꯑꯁꯤꯕꯨ ꯂꯩꯕꯥꯛ ꯃꯤꯌꯥꯝꯅ ꯂꯣꯏꯅ ꯇꯥꯔꯝꯃꯤ, ꯂꯣꯏꯅ ꯈꯪꯅꯔꯝꯃꯤ꯫ ꯃꯁꯤꯕꯨ ꯇꯥꯔꯕꯗ ꯃꯈꯣꯏꯅ ꯍꯥꯏꯅꯩ, "ꯍꯟꯗꯛꯀꯤ ꯃꯇꯥꯡ ꯑꯁꯤꯃꯗꯤ ꯑꯩꯈꯣꯏꯁꯨ ꯆꯥꯡꯌꯦꯡꯅꯕꯁꯦ ꯌꯥꯎꯕ ꯇꯥꯔꯦ꯫ ꯊꯥꯏꯅ ꯑꯩꯈꯣꯏꯅ ꯑꯉꯥꯡ ꯑꯣꯏꯔꯤꯉꯩꯗ ꯏꯄꯨ ꯏꯕꯣꯛꯁꯤꯡꯅ ꯂꯤꯕꯤꯔꯝꯈꯤꯕ ꯋꯥꯔꯤ, ꯍꯥꯏꯕꯤꯔꯝꯈꯤꯕ ꯋꯥꯐꯝ ꯀꯌꯥ ꯑꯃ ꯂꯩꯕꯅꯤ꯫ ꯃꯗꯨꯁꯤꯡ ꯑꯗꯨꯕꯨ ꯁꯤꯖꯤꯟꯅꯔꯒ ꯆꯥꯡꯌꯦꯡꯕꯁꯤꯗ ꯌꯥꯎꯗꯨꯅ ꯈ꯭ꯋꯥꯏꯗꯒꯤ ꯍꯩꯁꯤꯡꯕ ꯃꯤꯁꯛ ꯑꯃ ꯍꯥꯏꯕꯗꯨ ꯑꯣꯏꯔꯒꯦ꯫ ꯍꯌꯦꯡꯃꯛ ꯉꯟꯇꯥꯅ ꯆꯠꯇꯨꯅ ꯌꯥꯎꯔꯨꯔꯒꯦ꯫" ꯑꯁꯨꯝꯅ ꯂꯩꯕꯥꯛ ꯑꯁꯤꯗ ꯃꯍꯩ ꯃꯁꯤꯡꯒꯤ ꯃꯔꯝꯗ ꯑꯔꯣꯟꯕ ꯀꯌꯥ ꯈꯪꯕ ꯃꯤꯑꯣꯏꯁꯤꯡ ꯑꯁꯤꯅ ꯁꯦꯝ ꯁꯥꯗꯨꯅ ꯂꯩꯅꯔꯝꯃꯤ꯫ ꯑꯃꯔꯣꯝꯗ ꯆꯦꯡꯂꯩ ꯅꯤꯡꯊꯧ ꯑꯁꯤ ꯌꯥꯝꯅ ꯐꯠꯇꯕ ꯅꯤꯡꯊꯧ ꯑꯃ ꯑꯣꯏꯔꯝꯃꯤ꯫ ꯂꯥꯏꯔꯕ ꯃꯤꯁꯤꯡꯕꯨ ꯅꯨꯡꯁꯤꯕꯤꯗꯕ, ꯇꯣꯜꯂ ꯇꯥꯔꯕ ꯃꯤꯑꯣꯏꯁꯤꯡꯕꯨ ꯇꯨꯍꯠꯄꯤꯕ, ꯑꯍꯜ ꯑꯣꯏꯔꯕꯁꯤꯡꯕꯨ ꯊꯕꯛ ꯁꯨꯍꯟꯕ ꯑꯃꯗꯤ ꯅꯨꯄꯤ ꯑꯉꯥꯡꯗ ꯅꯠꯇꯕ ꯃꯤꯠꯌꯦꯡ ꯌꯦꯡꯕ ꯑꯁꯤ ꯇꯧꯔꯝꯃꯤ꯫ ꯃꯍꯥꯛꯀꯤ ꯑꯁꯤꯒꯨꯝꯕ ꯁꯥꯖꯠ ꯑꯁꯤ ꯃꯤꯌꯥꯝꯁꯨ ꯈꯪꯉꯤ, ꯑꯗꯨꯕꯨ ꯊꯣꯏꯅ ꯍꯦꯟꯅ ꯃꯊꯤ ꯐꯣꯡꯗꯨꯅ ꯍꯥꯏꯗꯣꯛꯂꯨꯕꯗꯤ ꯉꯝꯖꯗꯦ꯫ ꯑꯁꯨꯝꯅ ꯅꯨꯃꯤꯠ ꯑꯁꯤꯃ ꯍꯧꯖꯤꯟꯈ꯭ꯔꯦ꯫ ꯃꯊꯪꯒꯤ ꯅꯨꯃꯤꯠꯅꯤ꯫ ꯑꯌꯨꯛꯀꯤ ꯃꯇꯝꯗꯒꯤ ꯍꯧꯔꯦ ꯀꯣꯅꯨꯡ ꯑꯁꯤꯗ ꯂꯩꯕꯥꯛ ꯃꯤꯌꯥꯝꯅ ꯇꯤꯟꯕ ꯃꯤꯁꯤꯡꯗꯨ ꯐꯅ ꯌꯥꯝꯂꯝꯃꯤ꯫ ꯉꯥꯏꯍꯥꯛꯀꯤ ꯃꯇꯨꯡꯗ ꯆꯦꯡꯂꯩ ꯅꯤꯡꯊꯧ ꯃꯄꯥꯜꯗ ꯊꯣꯛꯂꯛꯂꯦ꯫ ꯂꯩꯕꯥꯛ ꯃꯤꯌꯥꯝꯁꯤꯡ ꯑꯗꯨꯕꯨ ꯎꯕꯗ ꯅꯤꯡꯊꯧ ꯃꯥꯅ ꯈꯜꯂꯤ, "ꯑꯩꯒꯤ ꯂꯩꯕꯥꯛꯀꯤ ꯃꯤꯌꯥꯝꯁꯦ ꯑꯣꯟꯊꯣꯛꯅ ꯌꯥꯝꯅ ꯇꯤꯜꯂꯦꯗ꯫ ꯃꯈꯣꯏꯁꯤꯡ ꯑꯁꯤꯒꯤ ꯃꯔꯛꯇ ꯈ꯭ꯋꯥꯏꯗꯒꯤ ꯍꯩꯕ ꯃꯤꯁꯛ ꯑꯗꯨꯕꯨ ꯈꯜꯂꯒꯦ꯫ ꯑꯗꯨꯗꯤ ꯍꯧꯖꯤꯛ ꯑꯩꯅ ꯊꯧꯔꯥꯡ ꯇꯧꯗꯨꯅ ꯊꯝꯂꯕ ꯆꯥꯡꯌꯦꯡꯕꯒꯤ ꯊꯧꯔꯥꯡ ꯑꯁꯤꯕꯨ ꯍꯧꯔꯒꯦ꯫" ꯆꯦꯡꯂꯩ ꯅꯤꯡꯊꯧꯅ ꯂꯩꯕꯥꯛ ꯃꯤꯌꯥꯝꯕꯨ ꯌꯦꯡꯗꯨꯅ ꯍꯥꯏꯔꯛꯏ, "ꯉꯁꯤ ꯅꯤꯡꯊꯧ ꯑꯩꯒꯤ ꯀꯣꯅꯨꯡꯁꯤꯗ ꯋꯥꯈꯜ ꯂꯧꯁꯤꯡꯒꯤ ꯑꯣꯏꯕ ꯆꯥꯡꯌꯦꯡꯅꯕ ꯑꯁꯤꯗ ꯁꯔꯨꯛ ꯌꯥꯒꯅꯤ ꯍꯥꯏꯅ ꯂꯥꯛꯄꯤꯔꯤꯕ ꯃꯤꯌꯥꯝꯁꯤꯡ, ꯐꯝꯐꯝ ꯆꯥꯅ ꯐꯝꯊꯕꯤꯌꯨ꯫ ꯍꯧꯖꯤꯛ ꯆꯥꯡ ꯌꯦꯡꯕꯒꯤ ꯊꯧꯔꯝ ꯑꯁꯤ ꯍꯧꯖꯔꯒꯦ꯫ ꯅꯁꯥ ꯅꯁꯥꯒꯤ ꯑꯣꯏꯕ ꯋꯥꯈꯜ ꯂꯧꯁꯤꯡ ꯄꯨꯊꯣꯛꯇꯨꯅ ꯉꯝꯅꯕ ꯍꯣꯠꯅꯖꯔꯣ꯫" ꯆꯥꯡ ꯌꯦꯡꯒꯗꯧꯔꯤꯕ ꯑꯁꯤꯅ ꯑꯁꯤꯅꯤ꯫ ꯂꯩꯕꯥꯛꯅ ꯁꯥꯕ ꯆꯐꯨ ꯑꯅꯤꯈꯛ ꯄꯨꯊꯣꯔꯛꯏ꯫ ꯂꯩꯕꯥꯛ ꯆꯐꯨ ꯑꯅꯤꯁꯤꯒꯤ ꯃꯅꯨꯡꯗ ꯌꯥꯝꯅ ꯄꯤꯛꯅ ꯍꯣꯕ ꯃꯈꯨꯜ ꯑꯃꯈꯛ ꯌꯥꯎꯔꯤ꯫ ꯃꯈꯨꯜ ꯑꯗꯨꯅ ꯌꯥꯎꯔꯤꯕ ꯆꯐꯨ ꯑꯗꯨ ꯀꯔꯝꯕꯅꯣ ꯑꯃꯗꯤ ꯆꯐꯨꯗꯨꯒꯤ ꯀꯔꯝꯕ ꯃꯐꯝꯗ ꯑꯍꯣꯕ ꯃꯈꯨꯜ ꯑꯗꯨ ꯌꯥꯎꯕꯒꯦ ꯑꯁꯤꯅꯤ꯫ ꯍꯧꯖꯤꯛꯇꯤ ꯍꯤꯔꯝ ꯑꯁꯤꯕꯨ ꯈꯪꯂꯕꯅꯤꯅ ꯂꯥꯛꯂꯤꯕ ꯃꯤꯌꯥꯝ ꯑꯗꯨꯅ ꯑꯃꯃꯝꯇꯪ ꯆꯪꯅꯔꯛꯇꯨꯅ ꯃꯃꯥꯡꯗ ꯂꯩꯔꯤꯕ ꯂꯩꯕꯥꯛꯀꯤ ꯆꯐꯨ ꯑꯅꯤꯗꯨꯕꯨ ꯃꯨꯟꯅ ꯌꯦꯡꯅꯔꯝꯃꯤ꯫ ꯃꯤ ꯑꯃꯒꯤ ꯃꯇꯝꯁꯨ ꯈꯥꯏꯗꯣꯛꯇꯨꯅ ꯊꯝꯂꯝꯃꯤ꯫ ꯑꯁꯨꯝꯅ ꯂꯥꯛꯂꯤꯕ ꯃꯤꯑꯣꯏꯁꯤꯡ ꯑꯁꯤꯅ ꯃꯔꯤ ꯃꯔꯤ ꯆꯐꯨ ꯑꯅꯤꯗꯨꯅ ꯂꯩꯔꯤꯕ ꯑꯍꯣꯕ ꯃꯈꯨꯜ ꯑꯗꯨꯕꯨ ꯃꯐꯝ ꯀꯗꯥꯏꯗꯅꯣ ꯍꯥꯏꯅ ꯀꯣꯏꯌꯦꯡ ꯌꯦꯡꯅꯔꯝꯃꯤ꯫ ꯑꯗꯨꯕꯨ ꯀꯅꯥ ꯑꯃꯠꯇꯅ ꯑꯍꯣꯕ ꯃꯈꯨꯜ ꯑꯗꯨ ꯄꯨꯊꯣꯛꯄ ꯉꯝꯂꯝꯗꯦ꯫ ꯋꯥꯈꯜ ꯂꯧꯁꯤꯡ ꯂꯩꯔꯦ, ꯌꯥꯝꯅ ꯁꯤꯡꯂꯦ ꯍꯥꯏꯔꯤꯕ ꯃꯤꯑꯣꯏꯁꯤꯡ ꯑꯗꯨꯅꯁꯨ ꯄꯨꯊꯣꯛꯄ ꯉꯝꯂꯝꯗꯦ꯫ ꯀꯅꯥ ꯑꯃꯠꯇꯅ ꯄꯨꯊꯣꯛꯄ ꯉꯝꯗ꯭ꯔꯕꯗ ꯆꯦꯡꯂꯩ ꯅꯤꯡꯊꯧ ꯃꯥꯒꯤ ꯊꯃꯣꯏꯗꯤ ꯌꯥꯝꯅ ꯋꯥꯖꯔꯝꯃꯤ꯫ "ꯉꯁꯤꯒꯤ ꯑꯩꯒꯤ ꯆꯥꯡꯌꯦꯡ ꯑꯁꯤꯕꯨ ꯌꯥꯝꯅ ꯂꯨꯔꯕ꯭ꯔꯅꯦ? ꯂꯨꯗꯦꯗ꯫ ꯑꯗꯨꯒ ꯀꯔꯤꯒꯤꯅꯣ ꯑꯁꯨꯛ ꯌꯥꯝꯕ ꯃꯤꯌꯥꯝꯁꯤꯡ ꯑꯁꯤꯅ ꯑꯍꯣꯕ ꯃꯈꯨꯜ ꯑꯁꯤꯕꯨ ꯄꯨꯊꯣꯛꯄ ꯉꯝꯗ꯭ꯔꯤꯕ? ꯃꯤꯁꯤꯡ ꯑꯁꯦ ꯈꯖꯤꯛꯇꯃꯛ ꯉꯥꯏꯁꯤꯜꯂꯛꯂꯦ꯫ ꯀꯅꯥꯁꯨ ꯄꯨꯊꯣꯛꯄ ꯉꯝꯂꯔꯣꯏꯗꯕ꯭ꯔꯥꯅꯦ? ꯑꯩꯒꯤ ꯆꯥꯡꯌꯦꯡꯁꯤ ꯃꯄꯨꯡ ꯐꯥꯗꯅ ꯇꯣꯛꯄ ꯇꯥꯔꯕ꯭ꯔꯥ? ꯃꯐꯝ ꯑꯗꯨꯗ ꯂꯩꯍꯧꯕ ꯃꯤꯁꯤꯡ ꯑꯗꯨꯁꯨ ꯑꯃꯃꯝꯇꯪ ꯌꯦꯡꯅꯔꯝꯃꯤ, ꯑꯗꯨꯕꯨ ꯑꯍꯣꯕ ꯃꯈꯨꯜ ꯑꯗꯨꯃꯗꯤ ꯄꯨꯊꯣꯛꯄ ꯉꯝꯂꯝꯗꯦ꯫ ꯀꯣꯟꯅꯊꯪꯗ ꯆꯍꯤ 50ꯃꯨꯛ ꯁꯨꯔꯕ ꯅꯨꯄꯥ ꯑꯃꯈꯛꯅ ꯆꯐꯨ ꯑꯗꯨꯗ ꯂꯣꯠꯇꯨꯅ ꯌꯥꯎꯔꯤꯕ ꯑꯍꯣꯕ ꯃꯈꯨꯜ ꯑꯗꯨꯕꯨ ꯄꯨꯊꯣꯛꯄ ꯉꯝꯂꯝꯃꯤ꯫ ꯅꯨꯄꯥ ꯑꯗꯨꯅ ꯆꯦꯡꯂꯩ ꯅꯤꯡꯊꯧꯕꯨ ꯌꯦꯡꯗꯨꯅ ꯍꯥꯏꯔꯛꯏ, "ꯏꯅꯤꯡꯊꯧ ꯏꯕꯨꯡꯉꯣ, ꯅꯅꯥꯏ ꯑꯩꯅ ꯑꯍꯣꯕ ꯃꯈꯨꯜ ꯑꯗꯣ ꯈꯪꯕ ꯉꯝꯖꯔꯦ꯫" ꯋꯥꯐꯝ ꯑꯁꯤ ꯇꯥꯕꯗ ꯅꯤꯡꯊꯧ ꯃꯥꯒꯤ ꯊꯃꯣꯏꯗꯤ ꯍꯔꯥꯎꯕꯅ ꯂꯣꯏꯈ꯭ꯔꯦ꯫ ꯍꯥꯏꯔꯛꯏ, "ꯅꯪꯅ ꯈꯪꯕ ꯉꯝꯂꯦ ꯍꯥꯏꯕ? ꯑꯗꯨꯗꯤ ꯀꯗꯥꯏꯅꯣ? ꯅꯈꯨꯠꯅ ꯊꯤꯟꯗꯨꯅ ꯇꯥꯛꯂꯣ꯫" ꯆꯐꯨ ꯑꯅꯤꯗꯨꯒꯤ ꯃꯅꯨꯡꯗ ꯈꯖꯤꯛ ꯄꯤꯛꯄ ꯆꯐꯨ ꯑꯗꯨꯒꯤ ꯅꯈꯥꯡ ꯃꯄꯥꯗ ꯄꯤꯁꯛ ꯄꯤꯛꯄ ꯃꯈꯨꯜ ꯑꯃ ꯌꯥꯎꯔꯤꯕ ꯑꯗꯨꯕꯨ ꯃꯈꯨꯠꯅ ꯊꯤꯟꯗꯨꯅ ꯇꯥꯛꯏ꯫ "ꯏꯅꯤꯡꯊꯧ, ꯇꯨ, ꯑꯍꯣꯕ ꯃꯈꯨꯜꯗꯣ ꯃꯁꯤꯗ ꯂꯩꯖꯔꯦ꯫" ꯍꯧꯖꯤꯛꯇꯤ ꯅꯨꯄꯥ ꯑꯗꯨꯅ ꯆꯨꯝꯂꯦ꯫ ꯅꯤꯡꯊꯧꯅ ꯍꯪꯂꯛꯏ, "ꯉꯁꯤꯒꯤ ꯋꯥꯈꯜ ꯂꯧꯁꯤꯡꯒꯤ ꯆꯥꯡꯌꯦꯡ ꯑꯁꯤꯗ ꯅꯪꯅ ꯃꯥꯏ ꯄꯥꯛꯂꯦ꯫ ꯅꯪꯕꯨ ꯑꯩꯅ ꯌꯨꯝꯊꯪꯅꯕ ꯂꯩꯕꯥꯛꯁꯤꯡꯗ ꯄꯨꯗꯨꯅ ꯆꯥꯡꯌꯦꯡꯅꯕ ꯁꯤꯟꯒꯅꯤ꯫ ꯍꯥꯏꯌꯨ, ꯅꯪꯒꯤ ꯅꯃꯤꯡ ꯀꯔꯤ ꯀꯧꯏ?" "ꯅꯅꯥꯏ ꯑꯩꯒꯤ ꯃꯤꯡ ꯃꯪꯒꯤ ꯍꯥꯏꯅ ꯀꯧꯏ꯫" ꯑꯁꯨꯝꯅ ꯆꯥꯡꯌꯦꯡꯅꯕ ꯑꯁꯤꯗ ꯃꯥꯏ ꯄꯥꯛꯂꯕ ꯃꯪꯒꯤꯕꯨ ꯑꯇꯣꯞꯄ ꯂꯩꯕꯥꯛꯇ ꯄꯨꯅꯕ ꯁꯦꯝ ꯁꯥꯔꯝꯃꯤ꯫ ꯅꯣꯡꯃꯒꯤ ꯅꯨꯃꯤꯠ ꯑꯃꯅꯤ꯫ ꯅꯨꯃꯤꯠ ꯑꯁꯤꯗ ꯆꯦꯡꯂꯩ ꯅꯤꯡꯊꯧ, ꯃꯪꯒꯤ ꯑꯃꯗꯤ ꯂꯥꯟꯃꯤ ꯃꯅꯥꯏ ꯃꯁꯦꯟ ꯀꯌꯥ ꯑꯃꯒ ꯂꯣꯏꯅꯅ ꯌꯨꯝꯊꯪꯅꯕ ꯂꯩꯕꯥꯛꯇ ꯆꯠꯂꯝꯃꯤ꯫ ꯌꯨꯝꯊꯪꯅꯕ ꯂꯩꯕꯥꯛ ꯑꯗꯨ ꯌꯧꯔꯗꯨꯅ ꯆꯦꯡꯂꯩ ꯅꯤꯡꯊꯧꯅ ꯂꯩꯕꯥꯛ ꯑꯗꯨꯒꯤ ꯅꯤꯡꯊꯧ ꯑꯗꯨꯗ ꯍꯥꯏꯔꯛꯏ, "ꯏꯇꯥꯎ ꯅꯤꯡꯊꯧ, ꯉꯁꯤꯗꯤ ꯑꯩꯅ ꯅꯈꯣꯏꯒꯤ ꯂꯩꯕꯥꯛ ꯑꯁꯤꯗ ꯆꯥꯡꯌꯦꯡꯁꯤ ꯍꯥꯏꯅ ꯍꯧꯕ ꯂꯥꯛꯂꯨꯕꯅꯤ꯫ ꯆꯥꯡꯌꯦꯡꯅꯗꯨꯅ ꯋꯥꯈꯜ ꯂꯧꯁꯤꯡ ꯂꯩꯕ ꯇꯥꯟꯅꯁꯤ꯫ ꯅꯈꯣꯏꯅ ꯉꯝꯂꯦ, ꯇꯨ, ꯑꯩꯅ ꯄꯨꯔꯛꯂꯤꯕ ꯁꯅꯥ ꯂꯨꯄꯥ ꯃꯌꯥꯝ ꯑꯁꯦ ꯅꯈꯣꯏꯅ ꯂꯣꯏꯅ ꯂꯧꯖꯍꯧ꯫ ꯑꯗꯨꯒ ꯀꯔꯤꯒꯨꯝꯕ ꯑꯩꯈꯣꯏꯅ ꯉꯝꯂꯦ, ꯅꯈꯣꯏꯅ ꯑꯩꯈꯣꯏꯗ ꯁꯅꯥ ꯂꯨꯄꯥ ꯃꯌꯥꯝ ꯑꯃ ꯄꯤꯔꯛꯀꯗꯕꯅꯤ꯫" ꯂꯩꯕꯥꯛ ꯑꯗꯨꯒꯤ ꯅꯤꯡꯊꯧꯅ ꯑꯃꯨꯛ ꯈꯨꯝꯂꯛꯏ, "ꯐꯔꯦ ꯏꯇꯥꯎ, ꯏꯇꯥꯎꯅ ꯑꯁꯨꯝꯅ ꯁꯤꯡꯂꯕꯅꯤꯅ ꯉꯝꯂꯣꯏ ꯍꯥꯏꯅ ꯆꯦꯟꯐꯗ꯭ꯔꯦ꯫ ꯏꯇꯥꯎꯅ ꯍꯥꯏꯔꯤꯕꯗꯨꯃꯛ ꯌꯥꯔꯒꯦ꯫ ꯅꯈꯣꯏꯅ ꯉꯝꯂꯦ, ꯑꯩꯒꯤ ꯄꯨꯀꯩꯗꯒꯤ ꯁꯅꯥ ꯂꯨꯄꯥ ꯃꯌꯥꯝ ꯑꯃ ꯄꯤꯔꯒꯦ꯫ ꯑꯗꯨꯗꯤ ꯆꯥꯡ ꯌꯦꯡꯕ ꯑꯁꯤ ꯍꯧꯖꯤꯛꯃꯛꯇꯒꯤ ꯍꯦꯛꯇ ꯍꯧꯔꯁꯤ꯫ ꯅꯨꯃꯤꯠ ꯅꯤꯅꯤ ꯆꯨꯞꯅ ꯇꯧꯔꯁꯤ꯫" ꯑꯁꯨꯝꯅ ꯍꯥꯏꯅꯗꯨꯅ ꯆꯦꯡꯂꯩ ꯅꯤꯡꯊꯧꯅ ꯂꯩꯕꯥꯛꯀꯤ ꯆꯐꯨ ꯑꯅꯤꯗꯨ ꯊꯥꯡꯗꯣꯛꯇꯨꯅ ꯊꯝꯂꯒ, "ꯑꯍꯣꯕ ꯃꯈꯨꯜ ꯑꯃ ꯄꯨꯊꯣꯛꯎ" ꯍꯥꯏꯗꯨꯅ ꯍꯥꯏꯔꯝꯃꯤ꯫ ꯃꯍꯥꯛꯅ ꯑꯁꯨꯝꯅ ꯍꯥꯏꯔꯕꯗ ꯂꯩꯕꯥꯛ ꯑꯗꯨꯒꯤ ꯃꯤꯌꯥꯝꯁꯤꯡꯅ ꯑꯃꯃꯝꯇꯪ ꯑꯣꯏꯅ ꯌꯦꯡꯅꯔꯝꯃꯤ, ꯑꯗꯨꯕꯨ ꯀꯅꯥ ꯑꯃꯠꯇꯅ ꯑꯍꯣꯕ ꯃꯈꯨꯜ ꯃꯆꯥ ꯑꯗꯨꯕꯨ ꯄꯨꯊꯣꯛꯄ ꯉꯝꯂꯝꯗꯦ꯫ ꯅꯨꯃꯤꯠ ꯅꯤꯅꯤ ꯆꯨꯞꯅ ꯌꯦꯡꯂꯕ ꯐꯥꯎꯕ ꯀꯅꯥ ꯑꯃꯠꯇꯅ ꯄꯨꯊꯣꯛꯄ ꯉꯝꯂꯝꯗꯦ꯫ ꯃꯈꯣꯏꯗꯨ ꯆꯦꯡꯂꯩ ꯅꯤꯡꯊꯧꯒꯤ ꯃꯐꯝꯗ ꯃꯥꯏꯊꯤꯔꯦ, ꯃꯥꯏꯊꯤꯔꯦ ꯍꯥꯏꯅ ꯍꯥꯏꯖꯔꯦ꯫ ꯃꯁꯤꯗ ꯃꯪꯒꯤꯅ ꯑꯍꯣꯕ ꯃꯈꯨꯜ ꯑꯗꯨꯕꯨ ꯄꯨꯊꯣꯛꯇꯨꯅ ꯇꯥꯛꯂꯦ꯫ ꯃꯥꯏꯊꯤꯔꯕꯅꯤꯅ ꯃꯈꯣꯏꯒꯤ ꯄꯨꯀꯩꯗꯒꯤ ꯁꯅꯥ ꯂꯨꯄꯥ ꯃꯌꯥꯝ ꯑꯃ ꯄꯨꯊꯣꯛꯇꯨꯅ ꯄꯤꯔꯔꯦ꯫ ꯃꯁꯤꯒꯤ ꯃꯇꯨꯡꯗ ꯃꯥꯏꯊꯤꯔꯕ ꯅꯤꯡꯊꯧ ꯑꯗꯨꯅ ꯍꯥꯏꯔꯛꯏ, "ꯐꯔꯦ, ꯍꯟꯗꯛꯀꯤ ꯑꯁꯤꯃ ꯅꯈꯣꯏꯅ ꯉꯝꯂꯕꯅꯤꯅ ꯑꯩꯅ ꯑꯃꯨꯛ ꯅꯈꯣꯏꯒꯤ ꯂꯩꯕꯥꯛꯇ ꯂꯥꯛꯇꯨꯅ ꯆꯥꯡ ꯌꯦꯡꯅꯕ ꯄꯣꯠꯁꯛ ꯑꯃ ꯄꯤꯔꯒꯦ꯫ ꯃꯗꯨꯗ ꯃꯥꯏ ꯄꯥꯛꯄ ꯉꯝꯂꯕꯗꯤ ꯉꯁꯤ ꯑꯩꯅ ꯄꯤꯔꯤꯕ ꯁꯅꯥ ꯂꯨꯄꯥ ꯑꯗꯨꯒꯤ ꯁꯔꯨꯛ ꯑꯅꯤ ꯍꯦꯟꯒꯠꯅ ꯄꯤꯒꯦ꯫ ꯑꯗꯨꯒ ꯅꯈꯣꯏꯅ ꯃꯥꯏꯊꯤꯕ ꯊꯣꯛꯂꯒꯅ ꯁꯔꯨꯛ ꯑꯅꯤꯅ ꯍꯦꯟꯒꯠꯅ ꯄꯤꯒꯗꯕꯅꯤ꯫" ꯋꯥꯐꯝ ꯑꯁꯤꯗ ꯍꯣꯏ ꯍꯥꯏꯅ ꯌꯥꯅꯔꯦ꯫ ꯍꯧꯖꯤꯛꯇꯤ ꯆꯦꯡꯂꯩ ꯅꯤꯡꯊꯧꯗꯨ ꯃꯥꯏ ꯄꯥꯛꯄꯒꯤ ꯍꯔꯥꯎꯔꯗꯨꯅ ꯃꯌꯨꯝ ꯂꯩꯕꯥꯛ ꯇꯝꯅ ꯍꯜꯂꯛꯂꯝꯃꯤ꯫ ꯃꯌꯨꯝ ꯌꯧꯔꯕꯗ ꯋꯥꯈꯜ ꯂꯧꯁꯤꯡ ꯂꯩꯕ ꯃꯪꯒꯤꯗꯁꯨ ꯃꯥꯒꯤ ꯁꯔꯨꯛ ꯈꯔ ꯈꯥꯏꯗꯨꯅ ꯄꯤꯕꯤꯔꯝꯃꯤ꯫ ꯂꯩꯕꯥꯛ ꯑꯁꯤꯒꯤ ꯃꯅꯨꯡꯗ ꯂꯥꯏꯔꯕ ꯍꯅꯨꯕꯤ ꯑꯃꯒ ꯃꯍꯥꯛꯀꯤ ꯃꯁꯨ ꯅꯨꯄꯥ ꯆꯍꯤ 12ꯃꯨꯛꯇ ꯉꯥꯏꯔꯤꯕ ꯑꯃꯒꯁꯨ ꯂꯩꯔꯝꯃꯤ꯫ ꯍꯅꯨꯕꯤ ꯑꯁꯤꯒꯤ ꯃꯃꯤꯡꯅ ꯁꯥꯈꯤ ꯍꯥꯏꯅ ꯀꯧꯔꯝꯃꯤ, ꯑꯗꯨꯒ ꯃꯁꯨ ꯅꯨꯄꯥ ꯑꯁꯤꯒꯤ ꯃꯃꯤꯡꯅ ꯊꯧꯉꯝꯕ ꯍꯥꯏꯅ ꯀꯧꯔꯝꯃꯤ꯫ ꯁꯥꯈꯤꯅ ꯁꯣꯜꯂꯕꯁꯨ ꯁꯣꯟꯅ ꯊꯕꯛ ꯁꯨꯕ ꯆꯠꯇꯨꯅ ꯁꯦꯜ ꯇꯥꯜꯂꯝꯃꯤ, ꯑꯗꯨꯒ ꯃꯁꯨ ꯅꯨꯄꯥꯕꯨ ꯊꯥꯛꯂꯝꯃꯤ꯫ ꯊꯧꯉꯝꯕꯗꯤ ꯄꯤꯛꯂꯤꯕꯅꯤꯅ ꯊꯕꯛ ꯐꯖꯅ ꯁꯨꯕ ꯉꯝꯂꯝꯗꯦ꯫ ꯅꯣꯡꯃꯒꯤ ꯅꯨꯃꯤꯗꯥꯡ ꯑꯃꯅꯤ, ꯃꯜꯂꯕ ꯌꯨꯝ ꯑꯗꯨꯒꯤ ꯃꯅꯨꯡꯗ ꯁꯥꯈꯤ ꯑꯃꯗꯤ ꯃꯁꯨ ꯅꯨꯄꯥ ꯊꯧꯉꯝꯕꯗꯨ ꯂꯩꯔꯤ꯫ ꯊꯧꯉꯝꯕꯅ ꯅꯨꯃꯤꯠ ꯈꯨꯗꯤꯡꯒꯤ ꯃꯕꯣꯛꯇ ꯋꯥꯔꯤ ꯀꯌꯥ ꯑꯃ ꯂꯤꯍꯜꯂꯝꯃꯤ꯫ "ꯕꯨꯕꯣꯛ, ꯉꯁꯤꯁꯨ ꯌꯥꯝꯅ ꯅꯨꯡꯉꯥꯏꯕ ꯋꯥꯔꯤ ꯑꯃ ꯂꯤꯕꯤꯌꯨ꯫" "ꯂꯤꯒꯦ꯫ ꯏꯁꯨꯒꯤ ꯌꯥꯝꯅ ꯅꯨꯡꯉꯥꯏꯕ ꯋꯥꯔꯤ ꯑꯃ ꯂꯤꯊꯣꯛꯀꯦ꯫" ꯑꯁꯤ ꯍꯥꯏꯔꯒ ꯋꯥꯔꯤ ꯑꯃ ꯂꯤꯕ ꯍꯧꯔꯛꯏ꯫ ꯊꯥꯏꯅ ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯁꯤ ꯌꯥꯝꯅ ꯐꯠꯇꯕ ꯃꯤꯁꯛ ꯑꯃ ꯑꯣꯏꯔꯝꯃꯤ꯫ ꯁꯥ ꯉꯥꯕꯨ ꯀꯔꯤꯁꯨ ꯂꯩꯇꯅ ꯍꯥꯠꯇꯣꯛꯄꯤꯔꯝꯃꯤ꯫ ꯇꯣꯜꯂ ꯇꯥꯔꯕ ꯃꯤꯑꯣꯏꯁꯤꯡꯕꯨꯁꯨ ꯃꯤꯅꯨꯡꯁꯤ ꯂꯩꯇꯅ ꯇꯥꯊꯤ ꯇꯥꯑꯣꯏꯅ ꯇꯧꯕꯤꯔꯝꯃꯤ꯫ ꯑꯗꯨꯒ ꯃꯁꯤꯒꯤ ꯅꯤꯡꯊꯧ ꯑꯁꯦ ꯃꯤꯅ ꯉꯥꯡꯕ ꯋꯥ ꯑꯃꯠꯇꯁꯨ ꯊꯑꯣꯏꯅ ꯇꯥꯔꯝꯗꯦ꯫ ꯃꯥꯒꯤ ꯊꯣꯛꯄ ꯄꯉꯥꯡꯇ ꯉꯥꯡꯗꯨꯅ ꯂꯩꯔꯝꯃꯤ꯫ ꯑꯗꯨꯒ ꯅꯤꯡꯊꯧ ꯑꯁꯦ ꯄꯪꯁꯨ ꯌꯥꯝꯅ ꯄꯪꯂꯝꯃꯤ꯫ ꯅꯣꯡꯃꯒꯤ ꯅꯨꯃꯤꯠ ꯑꯃꯗ ꯅꯤꯡꯊꯧ ꯑꯁꯤꯅ ꯃꯈꯨꯠꯇ ꯇꯦꯟ ꯄꯥꯏꯗꯨꯅ ꯆꯤꯡꯗ ꯁꯥꯗꯥꯟꯕ ꯆꯠꯂꯝꯃꯤ꯫ ꯃꯇꯝ ꯑꯁꯤꯗ ꯆꯤꯡ ꯃꯅꯨꯡ ꯑꯁꯤꯗ ꯌꯥꯝꯅ ꯐꯖꯕ ꯁꯖꯤ ꯑꯃꯈꯛ ꯂꯩꯔꯝꯃꯤ꯫ ꯁꯖꯤ ꯑꯁꯤꯅ ꯑꯁꯨꯝꯅ ꯈꯜꯂꯝꯃꯤ, "ꯂꯩꯕꯥꯛ ꯑꯁꯤꯗ ꯑꯩꯃꯨꯛ ꯐꯖꯕ ꯁꯥꯗꯤ ꯑꯅꯤ ꯁꯨꯅ ꯂꯩꯔꯝꯃꯣꯏꯀꯣ꯫" ꯁꯖꯤ ꯑꯗꯣ ꯐꯖꯩ ꯍꯥꯏꯗꯨꯅ ꯅꯥꯄꯜ ꯀꯌꯥ ꯃꯔꯨꯝ ꯇꯧꯔꯝꯃꯤ꯫ ꯃꯍꯥꯛꯇꯣ ꯏꯁꯤꯡ ꯈꯧꯔꯥꯡꯂꯛꯇꯨꯅꯅꯦ, ꯏꯁꯤꯡ ꯇꯨꯡꯕ ꯃꯐꯝ ꯑꯃ ꯊꯤꯔꯛꯂꯝꯃꯤ꯫ ꯑꯁꯨꯝ ꯊꯤꯔꯛꯄꯗ ꯄꯨꯈ꯭ꯔꯤ ꯑꯃ ꯂꯩꯔꯤꯕꯗꯣ ꯃꯍꯥꯛꯅ ꯎꯔꯝꯃꯤ꯫ ꯄꯨꯈ꯭ꯔꯤ ꯃꯄꯥꯟ ꯑꯗꯨꯗ ꯃꯈꯣꯡꯅ ꯀꯨꯝꯊꯔꯒ ꯏꯁꯤꯡ ꯑꯗꯨꯕꯨ ꯊꯛꯀꯦ ꯍꯥꯏꯅ ꯇꯧꯕ ꯃꯇꯝꯗ, ꯏꯔꯣꯜꯅꯨꯡ ꯑꯗꯨꯗ ꯌꯦꯡꯕ ꯃꯇꯝꯗꯗꯤ ꯃꯍꯥꯛꯀꯤ ꯐꯖꯕ ꯃꯃꯤ ꯑꯗꯨꯅ ꯇꯥꯗꯨꯅ ꯂꯩꯔꯝꯂꯦ꯫ ꯃꯃꯤ ꯑꯗꯨꯕꯨ ꯎꯕꯗ ꯑꯇꯣꯞꯄ ꯐꯖꯕ ꯁꯖꯤ ꯑꯃ ꯑꯣꯏꯔꯕꯣꯏ ꯍꯥꯏꯅ ꯈꯟꯗꯨꯅ ꯁꯖꯤ ꯃꯥꯗꯤ ꯌꯥꯝꯅ ꯁꯥꯎꯅꯤꯡꯂꯝꯃꯤ꯫ "ꯎꯃꯪꯁꯤꯗ ꯑꯩꯉꯣꯟꯗꯒꯤ ꯍꯦꯟꯅ ꯐꯖꯕ ꯁꯥ ꯑꯃꯠꯇ ꯂꯩꯇꯦ ꯍꯥꯏꯔꯒ ꯀꯗꯥꯏꯗꯒꯤꯅꯣ? ꯀꯗꯥꯏꯗꯒꯤ ꯁꯥꯅꯣ ꯌꯥꯝꯅ ꯐꯖꯕ ꯑꯃ ꯄꯨꯈ꯭ꯔꯤ ꯃꯅꯨꯡꯗ ꯂꯩꯔꯤꯕꯁꯤꯕꯣ?" ꯑꯄꯪꯕ ꯁꯖꯤꯗꯣ ꯃꯍꯥꯛꯀꯤ ꯃꯃꯤ ꯑꯗꯨꯕꯨ ꯑꯇꯣꯞꯄ ꯁꯥꯅꯤ ꯈꯟꯗꯨꯅ ꯌꯥꯝꯅ ꯁꯥꯎꯅꯤꯡꯂꯝꯃꯤ꯫ "ꯃꯐꯝ ꯑꯁꯤꯗ ꯑꯩꯉꯣꯟꯗꯒꯤ ꯍꯦꯟꯅ ꯐꯖꯕ ꯁꯥ ꯑꯃꯠꯇ ꯂꯩꯕ ꯌꯥꯔꯣꯏ꯫ ꯈꯪꯒꯅꯤꯗꯅ, ꯅꯪꯕꯨ ꯑꯩꯅ ꯍꯥꯠꯇꯣꯛꯀꯅꯤ꯫" ꯑꯁꯤ ꯍꯥꯏꯔꯒꯅꯦ, ꯏꯔꯣꯜꯅꯨꯡꯗ ꯇꯥꯕ ꯃꯃꯤ ꯑꯗꯨꯕꯨ ꯍꯥꯠꯂꯒꯦ ꯍꯥꯏꯗꯨꯅ ꯄꯨꯈ꯭ꯔꯤ ꯑꯗꯨꯗ ꯆꯣꯡꯊꯔꯝꯃꯤ꯫ ꯑꯄꯪꯕ ꯁꯖꯤꯗꯣ ꯄꯪꯃꯟꯕꯅ ꯃꯊꯟꯇ ꯄꯨꯈ꯭ꯔꯤ ꯑꯗꯨꯗ ꯏꯔꯥꯛꯅꯗꯨꯅ ꯁꯤꯈꯤꯔꯝꯃꯤ꯫ ꯁꯣꯝꯗꯅ ꯌꯥꯝꯅ ꯐꯠꯇꯕ, ꯄꯪꯕꯗꯤ ꯌꯥꯝꯅ ꯄꯪꯕ ꯅꯤꯡꯊꯧꯗꯣ ꯑꯁꯨꯝ ꯁꯥꯗꯥꯟꯕ ꯂꯥꯛꯄꯅ ꯆꯤꯡ ꯑꯗꯨꯒꯤ ꯃꯅꯨꯡꯗ ꯂꯥꯡ ꯑꯃꯈꯛꯇ ꯂꯝꯍꯨꯏ ꯀꯧꯕ ꯁꯥ ꯑꯃꯅ ꯊꯨꯗꯨꯅ ꯂꯩꯔꯤꯕꯗꯣ ꯃꯗꯨ ꯎꯔꯝꯃꯤ꯫ ꯂꯝꯍꯨꯏ ꯑꯗꯨꯅ ꯂꯥꯡ ꯃꯅꯨꯡ ꯑꯗꯨꯗꯒꯤ ꯅꯥꯟꯊꯣꯛꯅꯕ ꯀꯟꯅ ꯍꯣꯠꯅꯔꯝꯃꯤ꯫ ꯑꯗꯨꯕꯨ ꯅꯥꯟꯊꯣꯛꯄꯗꯤ ꯉꯝꯂꯝꯗꯦ꯫ ꯂꯝꯍꯨꯏ ꯑꯗꯨꯅ ꯑꯁꯨꯝ ꯌꯦꯡꯂꯛꯄꯗ ꯁꯥꯗꯥꯟꯕ ꯅꯨꯄꯥ ꯑꯃ ꯂꯥꯛꯂꯤꯕꯗꯣ ꯃꯗꯨꯕꯨ ꯎꯔꯝꯃꯤ꯫ ꯁꯥꯍꯤꯡ ꯆꯥꯕ, ꯌꯥꯝꯅ ꯁꯤꯡꯕ ꯂꯝꯍꯨꯏ ꯑꯗꯨꯅ ꯇꯥꯠ ꯇꯧꯗꯨꯅ ꯂꯥꯛꯂꯤꯕ ꯅꯨꯄꯥ ꯑꯗꯨꯕꯨ ꯌꯦꯡꯗꯨꯅ ꯍꯥꯏꯔꯛꯏ, "ꯍꯣ ꯏꯇꯥꯎ, ꯏꯇꯥꯎ ꯅꯤꯡꯊꯧ, ꯑꯩꯕꯨ ꯂꯥꯡ ꯑꯁꯤꯗꯒꯤ ꯑꯃꯨꯛꯇ ꯂꯧꯊꯣꯛꯄꯤꯌꯨ꯫ ꯅꯪꯅ ꯑꯩꯕꯨ ꯂꯧꯊꯣꯛꯄꯤꯔꯕꯗꯤ ꯁꯅꯥ ꯂꯨꯄꯥ ꯃꯌꯥꯝ ꯑꯃ ꯑꯩꯅ ꯅꯉꯣꯟꯗ ꯄꯤꯒꯦ꯫" ꯁꯅꯥ ꯂꯨꯄꯥ ꯃꯌꯥꯝ ꯑꯃ ꯄꯜꯂꯛꯄꯁꯤꯗ ꯅꯤꯡꯊꯧ ꯃꯥꯒꯤ ꯊꯃꯣꯏꯗꯤ ꯍꯔꯥꯎꯕꯅ ꯂꯣꯏꯈ꯭ꯔꯦꯗꯣ꯫ "ꯀꯔꯤ? ꯁꯅꯥ ꯂꯨꯄꯥ ꯃꯌꯥꯝ ꯑꯃ ꯄꯤꯒꯦ ꯍꯥꯏꯕ? ꯐꯔꯦ, ꯑꯗꯨꯗꯤ ꯂꯥꯡ ꯑꯁꯤꯗꯒꯤ ꯑꯩꯅ ꯅꯪꯕꯨ ꯂꯧꯊꯣꯛꯄꯤꯔꯒꯦ꯫" ꯑꯁꯤ ꯍꯥꯏꯔꯒꯅꯦ, ꯑꯄꯪꯕ ꯅꯤꯡꯊꯧ ꯑꯗꯨꯅ ꯂꯥꯡꯗ ꯊꯨꯔꯕ ꯂꯝꯍꯨꯏ ꯑꯗꯨꯕꯨ ꯂꯧꯊꯣꯛꯄꯤꯔꯝꯃꯤ꯫ ꯑꯗꯨꯝꯅ ꯂꯧꯊꯣꯛꯄꯤꯔꯕꯗ ꯂꯝꯍꯨꯏ ꯑꯗꯨꯗꯤ ꯍꯔꯥꯎꯕꯅ ꯂꯣꯏꯈ꯭ꯔꯦ꯫ ꯃꯁꯥꯗꯣ ꯐꯟ ꯐꯟ ꯆꯣꯡꯂꯛꯏ꯫ ꯃꯁꯣꯡ ꯀꯥꯔꯛꯂꯤ꯫ ꯅꯨꯃꯤꯠ ꯅꯤꯅꯤꯒꯤ ꯃꯃꯥꯡꯗꯒꯤ ꯂꯥꯡ ꯑꯗꯨꯗ ꯊꯨꯗꯨꯅ ꯂꯩꯔꯛꯄꯒꯤ ꯀꯔꯤꯁꯨ ꯆꯥꯗ ꯊꯛꯇꯕꯒꯤ ꯃꯁꯥꯗꯣ ꯑꯔꯥꯝ ꯈꯧꯔꯥꯡꯕ ꯀꯌꯥ ꯑꯃꯁꯨ ꯄꯣꯛꯂꯝꯃꯤ꯫ "ꯃꯁꯤꯒꯤ ꯑꯄꯪꯕ ꯃꯤ ꯑꯁꯤ ꯑꯣꯏꯅ ꯍꯦꯛꯇ ꯆꯥꯔꯒꯦ꯫ ꯄꯨꯛꯀ ꯂꯥꯝꯕꯅꯦ, ꯃꯆꯦꯠ ꯃꯆꯦꯠ ꯁꯦꯠꯂꯒ ꯆꯥꯔꯒꯦ꯫" ꯑꯁꯤ ꯈꯟꯗꯨꯅ ꯅꯨꯄꯥ ꯑꯗꯨꯗ ꯐꯟ ꯆꯣꯡꯁꯤꯜꯂꯤ꯫ ꯑꯗꯨꯒ ꯄꯩꯌꯥ ꯑꯗꯨꯅ ꯆꯤꯛꯇꯨꯅ ꯁꯥꯗꯣꯡ ꯄꯛꯂꯝꯃꯤ꯫ ꯑꯗꯨꯒ ꯆꯥꯔꯝꯃꯤ꯫ ꯑꯄꯪꯕ ꯅꯤꯡꯊꯧꯗꯣ ꯄꯪꯕꯒꯤ ꯃꯌꯥꯏꯅ ꯍꯦꯟꯃꯟꯈꯤꯕꯅ ꯁꯤꯔꯝꯃꯤ꯫ ꯁꯥꯈꯤꯅ ꯑꯁꯨꯝꯅ ꯃꯁꯨꯗ ꯋꯥꯔꯤ ꯂꯤꯕꯤꯔꯝꯃꯤ꯫ ꯑꯗꯨꯅꯅꯦ, ꯂꯩꯕꯥꯛ ꯑꯃꯒꯤ ꯅꯤꯡꯊꯧ ꯑꯣꯏꯕ ꯍꯥꯏꯕꯁꯤꯗꯤ ꯍꯤꯔꯝ ꯈꯨꯗꯤꯡꯃꯛꯇ ꯍꯩꯊꯣꯏ ꯁꯤꯡꯊꯣꯏꯗꯕ ꯌꯥꯗꯦ꯫ ꯐꯠꯇꯕ ꯅꯤꯡꯊꯧ ꯑꯃ ꯑꯣꯏꯔꯕꯁꯨ, ꯋꯥꯈꯜ ꯂꯧꯁꯤꯡꯒꯤ ꯃꯥꯏꯀꯩ ꯑꯁꯤꯗꯗꯤ ꯌꯥꯝꯅ ꯄꯪꯕ ꯑꯣꯏꯈꯤꯕꯅ ꯈꯪꯉꯨꯊꯛꯇ ꯑꯗꯨꯃꯛ ꯁꯤꯈ꯭ꯔꯤꯕ ꯑꯗꯨꯅꯤ꯫ ꯊꯧꯉꯝꯕꯅ ꯈꯨꯝꯂꯛꯏ, "ꯑꯗꯨꯗꯤ ꯕꯨꯕꯣꯛ, ꯑꯩ ꯁꯤꯡꯗꯕ ꯌꯥꯗꯦ꯫ ꯉꯁꯤꯗꯒꯤ ꯁꯤꯡꯂꯒꯦ꯫ ꯄꯪꯕꯁꯤ ꯌꯥꯝꯅ ꯀꯥꯟꯅꯗꯦꯀꯣ?" "ꯁꯤꯡꯒꯗꯕꯅꯤ꯫ ꯏꯁꯨꯅ ꯁꯤꯡꯅꯕ ꯕꯨꯕꯣꯛꯅ ꯅꯨꯃꯤꯠ ꯈꯨꯗꯤꯡꯒꯤ ꯋꯥꯈꯜ ꯂꯧꯁꯤꯡꯒꯤ ꯑꯣꯏꯕ ꯋꯥꯔꯤ ꯀꯌꯥ ꯑꯃ ꯂꯤꯕꯤꯒꯗꯣꯏꯅꯤ꯫ ꯉꯁꯤꯒꯤꯗꯤ ꯃꯇꯝꯁꯦ ꯊꯦꯡꯂꯦ, ꯑꯗꯨꯅ ꯇꯨꯝꯂꯁꯤꯀꯣ꯫" "ꯍꯣꯏ ꯕꯨꯕꯣꯛ꯫" ꯑꯁꯤ ꯍꯥꯏꯔꯒ ꯃꯁꯨ ꯃꯕꯣꯛ ꯑꯅꯤꯗꯨ ꯇꯨꯝꯊꯈꯤꯔꯝꯃꯤ꯫ ꯆꯦꯡꯂꯩ ꯅꯤꯡꯊꯧ ꯑꯁꯤꯁꯨ ꯐꯠꯇꯕ ꯂꯝꯆꯠ ꯂꯨꯗꯕ ꯅꯤꯡꯊꯧ ꯑꯃ ꯑꯣꯏꯔꯕꯁꯨ, ꯃꯍꯥꯛꯁꯨ ꯋꯥꯈꯜ ꯂꯧꯁꯤꯡꯒꯤ ꯑꯣꯏꯕ ꯍꯤꯔꯝ ꯑꯁꯤꯗꯗꯤ ꯈꯔ ꯑꯗꯨꯃꯛ ꯁꯤꯡꯕ ꯋꯥꯠꯂꯝꯃꯤ꯫ ꯑꯗꯨꯕꯨ ꯃꯍꯥꯛ ꯃꯁꯥꯅ ꯋꯥꯐꯝ ꯑꯁꯤ ꯈꯪꯖꯗꯨꯅ ꯌꯥꯝꯅ ꯍꯩꯁꯤꯡꯅꯗꯤ ꯆꯠꯆꯔꯝꯃꯤ꯫ ꯅꯣꯡꯃꯒꯤ ꯅꯨꯃꯤꯠ ꯑꯃꯅꯤ꯫ ꯅꯨꯃꯤꯠ ꯑꯁꯤꯗ ꯆꯦꯡꯂꯩ ꯅꯤꯡꯊꯧꯅ ꯃꯅꯥꯏ ꯃꯁꯦꯟ ꯈꯔꯒ ꯂꯣꯏꯅꯅ ꯗꯣꯂꯥꯏ ꯇꯣꯡꯗꯨꯅ ꯃꯍꯥꯛꯀꯤ ꯂꯩꯕꯥꯛ ꯑꯗꯨꯕꯨ ꯀꯣꯏꯊꯣꯛꯄ ꯂꯥꯛꯂꯝꯃꯤ꯫ "ꯉꯁꯤꯗꯤ ꯑꯩꯒꯤ ꯂꯩꯕꯥꯛ ꯑꯁꯦ ꯀꯔꯝ ꯇꯧꯔꯤꯕꯒꯦ ꯍꯥꯏꯕꯗꯨ ꯌꯦꯡꯂꯒꯦ꯫ ꯀꯅꯥꯅ ꯊꯕꯛ ꯁꯨꯔꯤ, ꯀꯅꯥꯅ ꯁꯨꯗ꯭ꯔꯦ ꯍꯥꯏꯕꯗꯣ ꯌꯦꯡꯊꯣꯛꯂꯒꯦ꯫ ꯃꯔꯤꯟ ꯇꯟꯕ ꯃꯤꯑꯣꯏꯁꯤꯡ ꯑꯩꯅ ꯂꯦꯝꯅ ꯑꯃꯠꯇ ꯊꯥꯔꯣꯏ꯫" ꯑꯁꯨꯝꯅ ꯀꯣꯏꯅ ꯂꯩꯅ ꯌꯦꯡꯗꯨꯅ ꯂꯥꯛꯂꯝꯃꯤ꯫ ꯂꯩꯕꯥꯛ ꯃꯤꯌꯥꯝꯁꯤꯡꯅ ꯃꯥꯒꯤ ꯃꯥꯒꯤ ꯊꯕꯛꯁꯤꯡ ꯁꯨꯗꯨꯅ ꯂꯩꯔꯤꯕ ꯑꯗꯨꯕꯨ ꯎꯔꯒ ꯌꯥꯝꯅ ꯍꯔꯥꯎꯖꯔꯝꯃꯤ꯫ ꯅꯨꯄꯤꯁꯤꯡꯅ ꯌꯣꯡꯈꯝꯗ ꯆꯔꯩ ꯐꯤ ꯀꯌꯥ ꯑꯃ ꯁꯥꯔꯤ, ꯅꯨꯄꯥꯁꯤꯡꯅ ꯆꯤꯡꯗ ꯎ ꯀꯌꯥ ꯑꯃ ꯌꯥꯜꯂꯤ꯫ ꯑꯁꯨꯝꯅ ꯁꯨꯝ ꯌꯦꯡꯗꯨꯅ ꯂꯥꯛꯄꯅ ꯈꯣꯡꯅꯥꯡ ꯄꯥꯝꯕꯤ ꯑꯃꯒꯤ ꯃꯈꯣꯡꯗ ꯍꯅꯨꯕꯤ ꯅꯨꯄꯤ ꯑꯃꯈꯛꯅ ꯑꯉꯥꯡ ꯃꯌꯥꯝ ꯑꯃ ꯈꯣꯝꯖꯤꯟꯗꯨꯅ ꯐꯝꯗꯨꯅ ꯂꯩꯔꯤꯕ ꯑꯗꯨꯕꯨ ꯎꯔꯝꯃꯤ꯫ ꯃꯗꯨꯕꯨ ꯎꯕꯗ ꯆꯦꯡꯂꯩ ꯅꯤꯡꯊꯧ ꯃꯥꯒꯤ ꯊꯃꯣꯏꯗꯤ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ "ꯑꯥꯗꯒꯤ ꯎꯖꯥꯎ ꯃꯈꯣꯡ ꯑꯁꯤꯗ ꯐꯝꯂꯤꯕ ꯍꯅꯨꯕꯤ ꯑꯁꯦ ꯀꯌꯥꯗꯅꯣ ꯌꯦꯡꯉꯨꯅꯦ꯫ ꯑꯉꯥꯡ ꯃꯌꯥꯝ ꯑꯁꯤꯕꯨ ꯈꯣꯝꯖꯤꯟꯗꯨꯅ ꯃꯇꯝ ꯃꯥꯡꯍꯟꯗꯨꯅ ꯂꯩꯔꯦ꯫ ꯐꯩ, ꯈꯪꯉꯅꯤꯗꯣ ꯉꯁꯤꯗꯤ꯫ ꯏꯅꯥꯏꯁꯥ, ꯍꯅꯨꯕꯤ ꯑꯁꯤꯒꯤ ꯃꯅꯥꯛꯇ ꯗꯣꯂꯥꯏꯁꯤ ꯊꯨꯅ ꯊꯥꯡꯉꯨ꯫" ꯅꯤꯡꯊꯧꯒꯤ ꯋꯥꯐꯝ ꯑꯁꯤꯗ ꯃꯅꯥꯏꯁꯤꯡ ꯑꯗꯨꯁꯨ ꯗꯣꯂꯥꯏ ꯊꯨꯅ ꯊꯥꯡꯉꯤ꯫ ꯈꯣꯡꯅꯥꯡ ꯄꯥꯝꯕꯤ ꯑꯗꯨꯒꯤ ꯃꯈꯣꯡꯗ ꯗꯣꯂꯥꯏ ꯊꯥꯏ꯫ ꯆꯦꯡꯂꯩ ꯅꯤꯡꯊꯧꯅ ꯍꯅꯨꯕꯤ ꯑꯗꯨꯕꯨ ꯌꯦꯡꯗꯨꯅ ꯍꯥꯏꯔꯛꯏ, "ꯍꯩ ꯍꯅꯨꯕꯤ, ꯅꯪꯅ ꯇꯧꯔꯤꯕꯁꯤꯕꯨ ꯀꯔꯤꯅꯣ? ꯊꯕꯛ ꯁꯨꯒꯦꯗꯤ ꯍꯥꯏꯗ꯭ꯔꯗꯨꯅ ꯂꯩꯕꯥꯛ ꯑꯁꯤꯒꯤ ꯃꯍꯩ ꯇꯝꯂꯤꯕ ꯑꯉꯥꯡꯁꯤꯡꯕꯨ ꯈꯣꯝꯖꯤꯟꯗꯨꯅ ꯃꯇꯝ ꯃꯥꯡꯍꯜꯂꯤꯕ ꯀꯔꯤꯒꯤꯅꯣ?" ꯍꯅꯨꯕꯤ ꯑꯁꯤ ꯁꯥꯈꯤꯅꯤ꯫ ꯊꯕꯛ ꯁꯨꯔꯨꯕ ꯑꯗꯨꯗ ꯃꯁꯥꯗꯨ ꯋꯥꯃꯟꯈ꯭ꯔꯗꯨꯅ ꯎꯔꯨꯝ ꯑꯗꯨꯗ ꯉꯥꯏꯍꯥꯛ ꯄꯣꯊꯥꯔꯝꯕꯅꯤ꯫ ꯁꯥꯈꯤꯅ ꯇꯞꯅ ꯈꯨꯝꯂꯛꯏ, "ꯏꯅꯤꯡꯊꯧ ꯏꯕꯨꯡꯉꯣ, ꯅꯅꯥꯏ ꯑꯩ ꯊꯕꯛ ꯁꯨꯖꯔꯝꯕꯅꯤ꯫ ꯅꯨꯡꯁꯥ ꯑꯁꯤꯅꯒ ꯁꯥꯕꯅꯦ, ꯋꯥꯃꯟꯈ꯭ꯔꯗꯨꯅ ꯉꯥꯏꯍꯥꯛ ꯎꯔꯨꯝ ꯑꯁꯤꯗ ꯄꯣꯊꯥꯖꯔꯝꯕꯅꯤ꯫ ꯇꯥꯟꯖꯥ ꯑꯁꯤꯗ ꯏꯁꯨꯁꯤꯡ ꯑꯁꯤꯁꯨ ꯃꯈꯣꯏꯁꯨ ꯂꯥꯛꯄ, ꯃꯈꯣꯏꯗ ꯋꯥꯔꯤ ꯂꯤꯕꯤꯔꯝꯕꯅꯤ꯫" "ꯀꯔꯤ? ꯑꯉꯥꯡꯁꯤꯡ ꯑꯁꯤꯕꯨ ꯐꯥꯖꯤꯟꯗꯨꯅ ꯋꯥꯔꯤ ꯂꯤꯔꯤꯕ? ꯑꯉꯥꯡꯁꯤꯡ ꯑꯁꯤꯕꯨ ꯂꯣꯏꯅ ꯃꯥꯡꯍꯜꯂꯒꯦ ꯍꯥꯏꯔꯤꯕ꯭ꯔꯣ?" "ꯅꯠꯆꯗꯦ, ꯅꯠꯆꯗꯦ꯫ ꯑꯉꯥꯡꯁꯤꯡ ꯑꯁꯦ ꯃꯍꯩ ꯇꯝꯕ ꯆꯠꯂꯨꯕꯅꯤ ꯍꯥꯏ꯫ ꯃꯈꯣꯏꯁꯨ ꯋꯥꯔꯗꯨꯅ ꯎꯔꯨꯝ ꯑꯁꯤꯗ ꯄꯣꯊꯥꯕꯅꯤ꯫ ꯑꯩꯅꯁꯨ ꯃꯈꯣꯏꯗ ꯋꯥꯈꯜ ꯂꯧꯁꯤꯡꯒꯤ ꯋꯥꯔꯤ ꯀꯌꯥ ꯑꯃ ꯂꯤꯕꯤꯔꯝꯕꯅꯤ꯫" "ꯃꯁꯤꯒꯤ ꯍꯅꯨꯕꯤꯁꯦ ꯃꯆꯤꯟꯅ ꯊꯤꯔꯤꯕ꯫ ꯃꯍꯥꯛꯅ ꯑꯉꯥꯡ ꯃꯌꯥꯝ ꯑꯁꯤꯕꯨ ꯈꯣꯝꯖꯤꯟꯗꯨꯅ ꯋꯥꯔꯤ ꯂꯤꯗꯨꯅ ꯂꯣꯏꯅ ꯃꯥꯡꯍꯟꯕ ꯇꯥꯔꯦ꯫ ꯊꯕꯛ ꯁꯨꯕꯅ ꯇꯜꯂꯤꯕ꯫ ꯉꯁꯤꯗꯒꯤ ꯅꯪ ꯃꯐꯝ ꯑꯁꯤꯗ ꯂꯩꯕ ꯌꯥꯔꯔꯣꯏ꯫ ꯁꯥ ꯀꯩꯅ ꯊꯜꯂꯕ ꯎꯃꯪ ꯑꯁꯤꯗ ꯂꯩꯒꯗꯕꯅꯤ꯫ ꯏꯅꯥꯏꯆꯥ, ꯃꯁꯤꯒꯤ ꯍꯅꯨꯕꯤ ꯑꯁꯤ ꯊꯨꯅ ꯆꯤꯡ ꯑꯁꯤꯗ ꯄꯨꯗꯨꯅ ꯊꯝꯂꯨꯆꯣ꯫" ꯃꯅꯥꯏ ꯅꯨꯄꯥꯁꯤꯡ ꯑꯗꯨꯅ ꯁꯣꯜꯂꯕꯤ ꯁꯥꯈꯤꯕꯨ ꯊꯥꯡꯕꯣꯏ ꯁꯤꯡꯕꯣꯏ ꯇꯧꯔꯒ ꯆꯤꯡ ꯇꯝꯅ ꯄꯨꯈꯤꯔꯝꯃꯤ꯫ ꯑꯉꯥꯡ ꯃꯆꯥ ꯑꯃꯅ ꯊꯧꯉꯝꯕꯒꯤ ꯃꯌꯨꯝꯗ ꯆꯠꯇꯨꯅ ꯊꯨꯅ ꯌꯥꯡꯅ ꯆꯦꯜꯂꯛꯇꯨꯅ ꯄꯥꯎ ꯇꯝꯂꯝꯃꯤ꯫ "ꯏꯇꯥꯎ, ꯅꯣꯏꯒꯤ ꯅꯕꯣꯛꯇꯣ ꯅꯤꯡꯊꯧꯅꯅꯦ, ꯁꯥ ꯀꯩ ꯃꯌꯥꯝ ꯑꯃ ꯂꯩꯕ ꯆꯤꯡꯗꯨꯗ ꯂꯩꯍꯟꯅꯤ ꯍꯥꯏꯗꯅ ꯄꯨꯗꯨꯅ ꯆꯠꯈ꯭ꯔꯕꯅꯤ꯫ ꯑꯗꯨꯗ ꯂꯩꯔꯕꯗꯤ ꯅꯪꯒꯤ ꯅꯕꯣꯛꯇꯣ ꯁꯣꯏꯗꯅ ꯁꯤꯕ ꯇꯥꯔꯦ꯫ ꯑꯗꯨꯅ ꯅꯪꯅ ꯍꯣꯔꯦꯟ ꯅꯨꯃꯤꯗꯥꯡꯗ ꯇꯨꯃꯤꯟꯅ ꯂꯧꯔꯨꯆꯣ, ꯑꯗꯨꯒ ꯅꯈꯣꯏꯒꯤ ꯌꯨꯝꯗ ꯂꯣꯟꯅ ꯊꯝꯃꯨ꯫" ꯑꯁꯤ ꯍꯥꯏꯔꯝꯂꯒ ꯑꯉꯥꯡ ꯑꯗꯨꯁꯨ ꯊꯨꯅ ꯌꯥꯡꯅ ꯆꯠꯈ꯭ꯔꯦ꯫ ꯊꯧꯉꯝꯕꯗꯨ ꯃꯊꯃꯣꯏꯗ ꯌꯥꯝꯅ ꯋꯥꯖꯔꯝꯃꯤ꯫ ꯅꯨꯃꯤꯠ ꯇꯥꯕ ꯃꯇꯝ ꯉꯥꯏꯗꯨꯅ ꯂꯩꯈ꯭ꯔꯦ꯫ ꯃꯝꯁꯤꯜꯂꯛꯄ ꯃꯇꯝ ꯑꯗꯨꯗ ꯊꯧꯉꯝꯕꯅ ꯆꯤꯡ ꯇꯝꯅ ꯆꯠꯂꯝꯃꯤ꯫ ꯆꯤꯡꯗꯤ ꯌꯧꯔꯗꯨꯅ ꯃꯕꯣꯛꯄꯨ ꯂꯩꯕ꯭ꯔꯥ ꯍꯥꯏꯗꯨꯅ ꯀꯣꯏꯌꯦꯡ ꯌꯦꯡꯂꯝꯃꯤ꯫ ꯎ ꯑꯃꯒꯤ ꯃꯈꯣꯡꯗ ꯉꯥꯗꯨꯅ ꯐꯝꯗꯨꯅ ꯂꯩꯔꯤꯕ ꯑꯗꯨꯕꯨ ꯎꯔꯝꯃꯤ꯫ ꯃꯕꯣꯛꯀꯤ ꯃꯅꯥꯛ ꯇꯝꯅ ꯊꯨꯅ ꯆꯦꯟꯁꯤꯜꯂꯤ꯫ "ꯕꯨꯕꯣꯛ, ꯕꯨꯕꯣꯛ, ꯑꯩꯅꯦ, ꯅꯁꯨ ꯊꯧꯉꯝꯕꯅꯦ꯫ ꯌꯨꯝꯗ ꯆꯠꯂꯁꯤ ꯂꯥꯛꯑꯣ꯫" ꯃꯁꯨꯒꯤ ꯈꯣꯟꯖꯦꯜ ꯇꯥꯕꯗ ꯁꯥꯈꯤꯗꯨ ꯃꯃꯤꯠ ꯄꯥꯡꯊꯣꯔꯛꯏ꯫ ꯃꯁꯨꯒꯤ ꯁꯛꯇꯝ ꯑꯗꯨꯕꯨ ꯌꯦꯡꯗꯨꯅ ꯀꯞꯊꯣꯔꯛꯏ꯫ ꯊꯧꯉꯝꯕꯅ ꯑꯃꯨꯛꯁꯨ ꯍꯥꯏꯔꯛꯏ, "ꯁꯤ ꯕꯨꯕꯣꯛ, ꯌꯨꯝꯗ ꯊꯨꯅ ꯆꯠꯂꯁꯤ꯫" "ꯑꯩꯗꯤ ꯌꯨꯝꯗ ꯆꯠꯄ ꯌꯥꯔꯔꯣꯏ꯫ ꯂꯩꯕꯥꯛꯀꯤ ꯅꯤꯡꯊꯧꯅ ꯑꯩꯕꯨ ꯃꯍꯥꯛꯀꯤ ꯂꯩꯕꯥꯛꯇ ꯂꯩꯕ ꯌꯥꯔꯣꯏ ꯍꯥꯏꯗꯨꯅ ꯍꯥꯏꯈ꯭ꯔꯦ꯫ ꯑꯩꯕꯨ ꯁꯤꯈ꯭ꯔꯁꯅꯨ ꯍꯥꯏꯗꯨꯅ ꯁꯥ ꯀꯩꯅ ꯄꯤꯛ ꯊꯟꯅ ꯂꯩꯕ ꯎꯃꯪ ꯑꯁꯤꯗ ꯍꯨꯟꯗꯣꯛꯇꯨꯅ ꯊꯝꯂꯝꯂꯤꯕ ꯑꯁꯤꯅꯤ꯫ ꯕꯨꯕꯣꯛ ꯂꯩꯇ꯭ꯔꯕꯗꯤ ꯅꯁꯨ ꯑꯩꯗꯤ ꯀꯅꯥꯒ ꯂꯩꯍꯧꯒꯅꯤ? ꯑꯗꯨꯅ ꯕꯨꯕꯣꯛ, ꯌꯨꯝꯗ ꯊꯨꯅ ꯆꯠꯁꯤ꯫ ꯃꯐꯝꯁꯤꯗ ꯀꯨꯏꯅ ꯂꯩꯊꯔꯕꯗꯤ ꯁꯥ ꯀꯩꯅ ꯁꯣꯏꯗꯅ ꯆꯥꯊꯣꯛꯈ꯭ꯔꯅꯤ꯫ ꯌꯨꯝꯗ ꯆꯠꯂꯁꯤ ꯕꯨꯕꯣꯛ꯫" ꯃꯁꯨ ꯅꯨꯄꯥꯒꯤ ꯃꯇꯧ ꯑꯗꯨꯕꯨ ꯌꯦꯡꯕ ꯉꯝꯗ꯭ꯔꯗꯨꯅ ꯁꯈꯤꯗꯨ ꯍꯣꯏ ꯍꯥꯏꯅ ꯌꯥꯗꯨꯅ ꯅꯨꯃꯤꯗꯥꯡꯒꯤ ꯑꯃꯝꯕ ꯃꯔꯛ ꯑꯗꯨꯗ ꯃꯌꯨꯝ ꯇꯝꯅ ꯂꯥꯛꯂꯝꯃꯤ꯫ ꯑꯁꯨꯝ ꯂꯥꯛꯄꯅ ꯍꯧꯖꯤꯛꯇꯤ ꯃꯌꯨꯝ ꯌꯧꯔꯦ꯫ ꯏꯃꯨꯡꯗ ꯆꯪꯗꯨꯅ ꯊꯣꯡꯗꯨ ꯆꯦꯠꯅ ꯂꯣꯟꯁꯤꯜꯂꯤ꯫ ꯁꯥꯈꯤꯅ ꯃꯁꯨ ꯅꯨꯄꯥꯕꯨ ꯌꯦꯡꯗꯨꯅ ꯍꯥꯏꯔꯛꯏ, "ꯕꯨꯕꯣꯛꯀꯤ ꯊꯧꯉꯝꯕ, ꯑꯩꯅ ꯃꯁꯤꯗ ꯂꯩꯔꯕꯗꯤ ꯅꯤꯡꯊꯧꯅ ꯑꯩꯕꯨ ꯈꯪꯈꯤꯕ ꯌꯥꯏ꯫ ꯑꯗꯨꯅꯅꯦ, ꯏꯃꯨꯡ ꯑꯁꯤꯗ ꯂꯩꯕꯥꯛ ꯇꯧꯗꯨꯅ ꯀꯣꯝ ꯃꯆꯥ ꯑꯃ ꯁꯦꯝꯂꯁꯤ꯫ ꯃꯗꯨꯗ ꯏꯕꯣꯛꯅ ꯂꯣꯠꯂꯒꯦ꯫" ꯑꯁꯨꯝꯅ ꯍꯥꯏꯅꯗꯨꯅ ꯃꯕꯣꯛ ꯃꯁꯨ ꯑꯅꯤꯅ ꯂꯩꯕꯥꯛ ꯇꯧꯗꯨꯅ ꯀꯣꯝ ꯃꯆꯥ ꯑꯃ ꯁꯦꯝꯂꯝꯃꯤ꯫ ꯀꯣꯝ ꯑꯗꯨꯗ ꯁꯥꯈꯤꯅ ꯆꯪꯗꯨꯅ ꯂꯣꯠꯇꯨꯅ ꯂꯩꯔꯝꯃꯤ꯫ ꯑꯁꯨꯝꯅ ꯄꯤꯛꯂꯤꯕ ꯊꯧꯉꯝꯕꯅ ꯊꯕꯛ ꯁꯨꯗꯨꯅ ꯁꯦꯜ ꯇꯥꯟꯗꯨꯅ ꯃꯕꯣꯛꯄꯨ ꯑꯃꯨꯛ ꯊꯛꯂꯝꯃꯤ꯫ ꯅꯨꯃꯤꯠ ꯈꯔꯅꯤꯒꯤ ꯃꯇꯨꯡꯅꯤ꯫ ꯅꯨꯃꯤꯠ ꯑꯁꯤꯗ ꯌꯨꯝꯊꯪꯅꯕ ꯂꯩꯕꯥꯛꯇꯒꯤ ꯁꯒꯣꯜ ꯇꯣꯡꯕ ꯃꯅꯥꯏ ꯅꯨꯄꯥ ꯑꯅꯤ ꯂꯥꯛꯂꯝꯃꯤ꯫ ꯃꯅꯥꯏ ꯅꯨꯄꯥ ꯑꯅꯤꯗꯨꯅ ꯆꯦꯡꯂꯩ ꯅꯤꯡꯊꯧꯒꯤ ꯃꯅꯥꯛꯇ ꯆꯪꯂꯛꯇꯨꯅ ꯈꯨꯔꯨꯝꯖꯩ꯫ "ꯏꯅꯤꯡꯊꯧ ꯏꯕꯨꯡꯉꯣ, ꯅꯅꯥꯏ ꯑꯩꯈꯣꯏꯅꯤ꯫ ꯌꯨꯝꯊꯪꯅꯕ ꯂꯩꯕꯥꯛꯀꯤ ꯂꯥꯟꯃꯤꯅꯤ꯫ ꯌꯨꯝꯊꯪꯅꯕ ꯂꯩꯕꯥꯛꯀꯤ ꯅꯤꯡꯊꯧꯅ ꯊꯥꯔꯛꯄꯅꯤ꯫" "ꯑꯣ, ꯀꯔꯤ ꯂꯩꯔꯕꯒꯦ ꯍꯥꯏꯌꯨ꯫" "ꯅꯍꯥꯟꯃꯨꯛ ꯆꯥꯡꯌꯦꯡ ꯇꯧꯕ ꯃꯇꯝꯗ, ꯏꯅꯤꯡꯊꯧꯅ ꯉꯝꯕꯤꯈꯤꯕ ꯃꯇꯝꯗ, ꯑꯩꯈꯣꯏꯒꯤ ꯂꯩꯕꯥꯛꯀꯤ ꯅꯤꯡꯊꯧꯅꯁꯨ ꯑꯃꯨꯛ ꯆꯥꯡꯌꯦꯡꯒꯅꯤ ꯍꯥꯏꯅ ꯍꯥꯏꯈꯤꯕꯗꯣ, ꯃꯗꯨꯒꯤ ꯄꯥꯎ ꯄꯨꯔꯛꯂꯤꯕꯅꯤ꯫" "ꯆꯥꯡꯌꯦꯡꯕꯒꯤ ꯄꯥꯎ? ꯍꯣꯏ, ꯅꯤꯡꯊꯧ ꯑꯩꯅꯁꯨ ꯌꯥꯔꯦ꯫ ꯅꯈꯣꯏꯒꯤ ꯀꯔꯝꯕ ꯆꯥꯡꯌꯦꯡꯅꯣ ꯍꯥꯏꯕꯗꯣ, ꯃꯗꯨ ꯍꯥꯏꯔꯣ꯫" ꯂꯥꯟꯃꯤ ꯃꯅꯥꯏ ꯅꯨꯄꯥ ꯑꯃꯅ ꯈꯥꯎ ꯑꯃꯒꯤ ꯃꯅꯨꯡꯗꯒꯤ ꯆꯥꯅ ꯁꯥꯕ ꯂꯥꯏ ꯐꯗꯤꯕꯤ ꯑꯍꯨꯝ ꯄꯨꯊꯣꯔꯛꯏ, ꯑꯗꯨꯒ ꯅꯤꯡꯊꯧꯕꯨ ꯌꯦꯡꯗꯨꯅ ꯍꯥꯏꯔꯛꯏ, "ꯏꯅꯤꯡꯊꯧ ꯁꯅꯥ ꯏꯕꯨꯡꯉꯣ, ꯇꯨ, ꯅꯅꯥꯏ ꯑꯩꯅ ꯄꯨꯊꯣꯛꯇꯨꯅ ꯊꯝꯂꯤꯕ ꯆꯥꯅ ꯁꯥꯕ ꯂꯥꯏ ꯐꯗꯤꯕꯤ ꯑꯍꯨꯝ ꯑꯁꯤꯗ ꯈꯦꯟꯅꯕ ꯑꯃꯃꯝꯇꯪ ꯄꯨꯊꯣꯛꯄꯤꯔꯛꯎ꯫ ꯅꯨꯃꯤꯠ 3ꯅꯤ ꯃꯇꯝ ꯊꯥꯖꯔꯝꯒꯦ꯫ 4ꯅꯤ ꯆꯟꯕ ꯅꯨꯃꯤꯠꯇ ꯁꯣꯏꯗꯅ ꯑꯃꯨꯛ ꯂꯥꯛꯆꯒꯦ꯫ ꯑꯗꯨꯗꯤ ꯅꯅꯥꯏ ꯑꯩꯈꯣꯏ ꯑꯃꯨꯛ ꯍꯟꯖꯈ꯭ꯔꯒꯦ꯫" ꯑꯁꯤ ꯍꯥꯏꯔꯝꯂꯒ ꯃꯅꯥꯏ ꯅꯨꯄꯥ ꯑꯅꯤꯗꯨ ꯊꯣꯛꯈꯤꯔꯝꯃꯤ꯫ ꯆꯦꯡꯂꯩ ꯅꯤꯡꯊꯧꯅ ꯃꯃꯥꯡꯗ ꯂꯩꯔꯤꯕ ꯆꯥꯅ ꯁꯥꯕ ꯂꯥꯏ ꯐꯗꯤꯕꯤ ꯑꯗꯨꯕꯨ ꯃꯈꯨꯠꯅ ꯑꯃꯃꯝꯇꯪ ꯄꯥꯏꯈꯠꯇꯨꯅ ꯃꯨꯟꯅ ꯌꯦꯡꯂꯝꯃꯤ꯫ "ꯂꯥꯏ ꯐꯗꯤꯕꯤ ꯑꯍꯨꯝ ꯑꯁꯤꯗ ꯈꯦꯟꯅꯕ ꯑꯃꯃꯝ ꯌꯥꯎꯏ ꯍꯥꯏꯕ?" ꯃꯨꯟꯅ ꯌꯦꯡꯖꯩ꯫ ꯃꯨꯟꯅ ꯍꯦꯛ ꯌꯦꯡꯂꯤꯕ ꯃꯈꯩ ꯂꯥꯏ ꯐꯗꯤꯕꯤ ꯑꯍꯨꯝꯗꯨ ꯃꯑꯣꯡ ꯃꯇꯧꯗ ꯃꯥꯟꯅꯕ ꯑꯁꯨꯝ ꯑꯁꯨꯝ ꯍꯦꯟꯒꯠꯂꯛꯏ꯫ ꯂꯥꯏ ꯐꯗꯤꯕꯤ ꯑꯗꯨꯒꯤ ꯃꯁꯝ ꯃꯅꯥ, ꯐꯤꯕꯝ ꯃꯨꯔꯇꯤ, ꯃꯈꯣꯡ ꯃꯈꯨꯠ, ꯐꯤꯖꯣꯜ, ꯃꯁꯥ ꯄꯨꯝꯕ ꯂꯣꯏꯅꯃꯛ ꯆꯞ ꯃꯥꯟꯅꯔꯝꯃꯤ꯫ ꯈꯦꯠꯅꯕ ꯃꯐꯝ ꯑꯃꯠꯇ ꯄꯨꯊꯣꯛꯄ ꯉꯝꯂꯝꯗꯦ꯫ "ꯏ, ꯀꯔꯤꯅꯣ ꯁꯤꯗꯤ? ꯂꯥꯏ ꯐꯗꯤꯕꯤ ꯑꯁꯤꯒꯤ ꯃꯑꯣꯡ ꯃꯇꯧ ꯑꯁꯤꯗꯤ ꯆꯞ ꯃꯥꯟꯅꯩꯅ, ꯀꯔꯝꯅ ꯈꯦꯠꯅꯕ ꯄꯨꯊꯣꯛꯀꯗꯣꯏꯅꯣ? ꯈꯟꯐꯝ ꯈꯪꯗ꯭ꯔꯦ ꯑꯩꯍꯥꯛꯇꯤ꯫" ꯀꯣꯅꯨꯡ ꯑꯗꯨꯗ ꯂꯩꯕ ꯃꯤꯑꯣꯏꯁꯤꯡꯕꯨ ꯀꯧꯗꯨꯅ ꯂꯥꯏ ꯐꯗꯤꯕꯤ ꯑꯍꯨꯝ ꯑꯗꯨꯗ ꯀꯔꯤ ꯀꯔꯤ ꯈꯦꯠꯅꯕ ꯌꯥꯎꯕꯒꯦ ꯍꯥꯏꯅ ꯌꯦꯡꯍꯜꯂꯝꯃꯤ꯫ ꯑꯗꯨꯕꯨ ꯀꯅꯥ ꯑꯃꯠꯇꯅ ꯈꯦꯠꯅꯕꯗꯨ ꯄꯨꯊꯣꯛꯄ ꯉꯝꯂꯝꯗꯦ꯫ ꯅꯤꯡꯊꯧꯗꯤ ꯃꯊ꯭ꯋꯥꯏ ꯌꯥꯝꯅ ꯋꯥꯖꯔꯝꯃꯤ꯫ ꯃꯊꯪꯒꯤ ꯅꯨꯃꯤꯠꯅꯤ꯫ ꯑꯌꯨꯛꯀꯤ ꯃꯇꯝ ꯑꯁꯤꯗ ꯁꯒꯣꯜ ꯍꯟꯖꯕꯅ ꯂꯩꯕꯥꯛ ꯁꯤꯟꯕ ꯊꯨꯡꯅ ꯁꯒꯣꯜ ꯊꯧꯗꯨꯅ ꯄꯥꯎꯊꯥꯡ ꯆꯠꯂꯝꯃꯤ꯫ "ꯇꯥꯎ, ꯇꯥꯎ, ꯇꯥꯎ! ꯏꯅꯤꯡꯊꯧꯒꯤ ꯌꯥꯊꯪꯅꯤ꯫ ꯇꯥꯗꯕꯁꯨ ꯇꯥꯍꯧꯔꯣ, ꯈꯪꯗꯕꯁꯨ ꯈꯪꯍꯧꯔꯣ꯫ ꯍꯧꯖꯤꯛ ꯍꯧꯖꯤꯛ ꯌꯨꯝꯊꯪꯅꯕ ꯂꯩꯕꯥꯛꯇꯒꯤ ꯆꯥꯡꯌꯦꯡꯅꯕꯒꯤ ꯄꯣꯠꯁꯛ ꯑꯃ ꯂꯩꯕꯥꯛ ꯑꯁꯤꯗ ꯊꯥꯔꯛꯂꯦ꯫ ꯋꯥꯈꯜ ꯂꯧꯁꯤꯡ ꯂꯩꯔꯕ ꯂꯩꯕꯥꯛ ꯃꯤꯌꯥꯝꯅ ꯁꯅꯥ ꯀꯣꯅꯨꯡꯗ ꯂꯥꯛꯇꯨꯅ ꯄꯣꯠꯁꯛ ꯑꯁꯤꯗ ꯀꯔꯤ ꯀꯔꯝꯕ ꯈꯦꯠꯅꯕꯁꯤꯡ ꯌꯥꯎꯔꯤꯕꯒꯦ ꯍꯥꯏꯅ ꯄꯨꯊꯣꯛꯄ ꯌꯥꯒꯅꯤ꯫ ꯃꯁꯤꯕꯨ ꯄꯨꯊꯣꯛꯄ ꯉꯝꯕ ꯃꯤꯑꯣꯏ ꯑꯗꯨꯕꯨ ꯏꯅꯤꯡꯊꯧꯅ ꯁꯅꯥ ꯂꯨꯄꯥ ꯁꯦꯜ ꯃꯌꯥꯝ ꯑꯃ ꯄꯤꯒꯅꯤ꯫ ꯏꯅꯤꯡꯊꯧꯒꯤ ꯌꯥꯊꯪꯅꯤ꯫" ꯁꯒꯣꯜ ꯍꯟꯖꯕꯅ ꯂꯥꯎꯔꯤꯕ ꯄꯥꯎꯊꯥꯡ ꯑꯁꯤ ꯂꯩꯕꯥꯛ ꯃꯤꯌꯥꯝꯅ ꯂꯣꯏꯅ ꯈꯪꯅꯔꯝꯃꯤ꯫ ꯂꯩꯕꯥꯛ ꯃꯤꯌꯥꯝꯗꯨ ꯈꯨꯗꯛꯇ ꯁꯅꯥ ꯀꯣꯅꯨꯡꯗ ꯂꯥꯛꯇꯨꯅ ꯂꯥꯏ ꯐꯗꯤꯕꯤ ꯑꯍꯨꯝ ꯑꯗꯨꯗ ꯀꯔꯤ ꯈꯦꯠꯅꯕ ꯌꯥꯎꯕꯒꯦ ꯍꯥꯏꯅ ꯌꯦꯡꯅꯔꯝꯃꯤ꯫ ꯑꯗꯨꯕꯨ ꯀꯅꯥ ꯑꯃꯠꯇꯅ ꯈꯦꯠꯅꯕ ꯑꯗꯨ ꯄꯨꯊꯣꯛꯄ ꯉꯝꯂꯝꯗꯦ꯫ ꯅꯨꯄꯥ ꯑꯃꯅ ꯍꯥꯏꯔꯛꯏ, "ꯆꯞ ꯍꯦꯛ ꯃꯥꯟꯅꯕ ꯂꯥꯏ ꯐꯗꯤꯕꯤ ꯑꯍꯨꯝ ꯑꯁꯤꯗ ꯀꯗꯥꯏꯗꯒꯤ ꯈꯦꯠꯅꯕ ꯌꯥꯎꯒꯗꯧꯔꯤꯕꯅꯣ? ꯑꯩꯈꯣꯏꯒꯤ ꯂꯩꯕꯥꯛꯀꯤ ꯅꯤꯡꯊꯧ ꯑꯁꯦ ꯈꯔ ꯄꯪꯉꯤ ꯍꯥꯏꯗꯨꯅ ꯁꯥꯟꯅꯕꯤꯔꯕ꯭ꯔꯥ ꯈꯪꯗꯦ꯫" ꯅꯨꯄꯥ ꯑꯃꯅ ꯑꯃꯨꯛ, "ꯍꯩ, ꯇꯞꯅ ꯉꯥꯡꯉꯨꯅꯤ ꯅꯪꯕꯣ꯫ ꯂꯩꯕꯥꯛ ꯅꯤꯡꯊꯧꯅ ꯇꯥꯈ꯭ꯔꯕꯗꯤ ꯅꯊ꯭ꯋꯥꯏꯗꯣ ꯂꯧꯕꯤꯈꯤꯕ ꯇꯥꯔꯦꯅꯦ꯫ ꯍꯣꯏ, ꯑꯩꯈꯣꯏꯅ ꯌꯦꯡꯕ ꯃꯇꯝꯗꯗꯤ ꯂꯥꯏ ꯐꯗꯤꯕꯤ ꯑꯁꯦ ꯆꯞ ꯃꯥꯟꯅꯔꯦ꯫ ꯈꯦꯠꯅꯕ ꯀꯔꯤꯁꯨ ꯄꯨꯊꯣꯛꯄ ꯉꯝꯗ꯭ꯔꯦ꯫ ꯑꯗꯨꯕꯨ ꯁꯣꯏꯗꯅꯗꯤ ꯈꯦꯠꯅꯕ ꯃꯐꯝ ꯑꯃ ꯂꯩꯔꯝꯒꯅꯤ꯫ ꯂꯩꯇ꯭ꯔꯒꯕꯨ ꯍꯦꯛꯇ ꯂꯩꯕꯥꯛ ꯅꯤꯡꯊꯧ ꯑꯃꯗ ꯄꯨꯊꯣꯛꯎ ꯍꯥꯏꯅ ꯍꯥꯏꯔꯛꯄ ꯌꯥꯕ ꯍꯧꯅꯗꯦ꯫" ꯂꯩꯕꯥꯛ ꯑꯗꯨꯗ ꯂꯩꯕ ꯑꯁꯣꯟ ꯑꯅꯥ, ꯍꯅꯨꯕ ꯍꯅꯨꯕꯤ, ꯑꯉꯥꯡ ꯅꯨꯕꯤ ꯀꯌꯥ ꯑꯃꯅ ꯌꯦꯡꯂꯕꯁꯨ ꯈꯦꯠꯅꯕꯗꯨ ꯀꯔꯤꯁꯨ ꯄꯨꯊꯣꯛꯄ ꯉꯝꯂꯝꯗꯦ꯫ ꯅꯍꯥꯟꯃꯨꯛꯀꯤ ꯌꯥꯝꯅ ꯃꯔꯧꯁꯤꯡ ꯂꯩꯈꯤꯕ ꯃꯪꯒꯤ ꯑꯗꯨꯕꯨꯁꯨ ꯀꯧꯗꯨꯅ ꯌꯦꯡꯍꯜꯂꯤ꯫ ꯑꯗꯨꯕꯨ ꯃꯍꯥꯛꯅꯁꯨ ꯂꯥꯏ ꯄ꯭ꯔꯤꯊꯤꯕꯤ ꯑꯍꯨꯝ ꯑꯗꯨꯗ ꯈꯦꯟꯅꯕ ꯀꯔꯤꯁꯨ ꯄꯨꯊꯣꯛꯄ ꯉꯝꯂꯝꯗꯦ꯫ ꯑꯁꯨꯝꯅ ꯊꯥꯅꯈꯤꯕ ꯅꯨꯃꯤꯠꯅ ꯉꯁꯤꯅ ꯑꯔꯣꯏꯕ ꯍꯥꯏꯕꯗꯨ ꯑꯣꯏꯁꯤꯜꯂꯛꯂꯦ꯫ ꯍꯌꯦꯡꯒꯤ ꯑꯌꯨꯛ ꯑꯉꯟꯕꯗꯗꯤ ꯂꯩꯕꯥꯛ ꯋꯥꯡꯃꯗꯒꯤ ꯅꯤꯡꯊꯧ ꯑꯃꯗꯤ ꯂꯥꯟꯃꯤ ꯀꯌꯥ ꯄꯥꯎꯈꯨꯝ ꯄꯤꯔꯣ ꯍꯥꯏꯗꯨꯅ ꯂꯥꯛꯂꯒꯅꯤ꯫ ꯋꯥꯐꯝ ꯑꯁꯤꯗ ꯆꯦꯡꯂꯩ ꯅꯤꯡꯊꯧ ꯃꯥꯗꯤ ꯃꯀꯣꯛ ꯌꯥꯝꯅ ꯁꯥꯔꯝꯃꯤ꯫ ꯍꯧꯖꯤꯛ ꯑꯩꯅ ꯇꯧꯒꯗꯕꯁꯤꯕꯨ ꯀꯔꯤꯅꯣ? ꯀꯅꯥ ꯑꯃꯠꯇꯅ ꯈꯦꯟꯅꯕ ꯄꯨꯊꯣꯛꯄ ꯉꯝꯗ꯭ꯔꯕ? ꯈꯦꯟꯅꯕ ꯄꯨꯊꯣꯛꯄ ꯉꯝꯗ꯭ꯔꯕꯗꯤ ꯑꯩꯒꯤ ꯁꯦꯜ ꯊꯨꯝ, ꯁꯅꯥ ꯂꯨꯄꯥ ꯃꯌꯥꯝ ꯑꯃ ꯃꯈꯣꯏꯔꯣꯝꯗ ꯄꯤꯈꯤꯒꯗꯧꯔꯤꯕ? ꯑꯣꯟꯊꯣꯛꯅꯗꯤ ꯄꯥꯝꯃꯨꯈ꯭ꯔꯦꯗ꯫ ꯀꯣꯅꯨꯡꯗ ꯑꯣꯏꯔꯤꯕ ꯋꯥꯐꯝ ꯑꯁꯤ ꯑꯉꯥꯡ ꯑꯣꯏꯔꯤꯕ ꯊꯣꯡꯉꯝꯕꯅꯁꯨ ꯇꯥꯔꯝꯃꯤ꯫ ꯄꯥꯎ ꯑꯁꯤ ꯃꯍꯥꯛꯅ ꯃꯍꯥꯛꯀꯤ ꯃꯕꯣꯛ ꯁꯥꯈꯤꯗ ꯇꯝꯂꯝꯃꯤ꯫ "ꯕꯨꯕꯣꯛ, ꯀꯣꯅꯨꯡꯗꯅꯦ, ꯌꯨꯝꯊꯪꯅꯕ ꯂꯩꯕꯥꯛꯇꯒꯤ ꯆꯞ ꯃꯥꯟꯅꯕ ꯂꯥꯏ ꯐꯗꯤꯕꯤꯅꯦ ꯑꯍꯨꯝ ꯄꯤꯔꯛꯑꯦ ꯍꯥꯏ꯫ ꯑꯗꯨꯒ ꯂꯥꯏ ꯐꯗꯤꯕꯤ ꯑꯍꯨꯝꯗꯨꯗꯒꯤ ꯈꯦꯟꯅꯕ ꯄꯨꯊꯣꯛꯎ ꯍꯥꯏꯕꯗ ꯂꯩꯕꯥꯛ ꯑꯁꯤꯒꯤ ꯃꯤꯑꯣꯏ ꯑꯃꯠꯇꯅ ꯄꯨꯊꯣꯛꯄ ꯉꯝꯗ꯭ꯔꯤ ꯍꯥꯏ꯫ ꯍꯌꯦꯡꯒꯤ ꯑꯌꯨꯛꯀꯤ ꯑꯉꯟꯕ ꯃꯇꯝꯗꯗꯤ ꯃꯈꯣꯏꯔꯣꯝꯒꯤ ꯅꯤꯡꯊꯧ ꯂꯥꯟꯃꯤ ꯂꯥꯛꯀꯅꯤ ꯍꯥꯏ꯫ ꯑꯗꯨꯕꯨ ꯕꯣꯛ, ꯃꯈꯣꯏ ꯀꯅꯥꯝꯇꯅ ꯉꯝꯗ꯭ꯔꯤꯕꯁꯤꯕꯨ ꯀꯔꯝ ꯇꯧꯔꯤꯕꯖꯥꯠꯅꯣ?" ꯁꯥꯈꯤꯅ ꯃꯁꯨ ꯅꯨꯄꯥ ꯑꯁꯤꯅ ꯇꯝꯂꯛꯂꯤꯕ ꯄꯥꯎ ꯑꯁꯤꯕꯨ ꯇꯥꯔꯗꯨꯅ ꯈꯨꯝꯂꯛꯏ, "ꯂꯩꯕꯥꯛ ꯅꯤꯡꯊꯧꯒꯤ ꯃꯔꯜ ꯃꯊꯨꯝ ꯃꯌꯥꯝ ꯑꯃ ꯃꯥꯡꯕ ꯇꯥꯔꯕ? ꯐꯔꯦ, ꯍꯟꯗꯛꯀꯤ ꯃꯇꯥꯡ ꯑꯁꯤꯗ ꯅꯤꯡꯊꯧ ꯑꯁꯤꯒꯤ ꯃꯐꯝꯗ ꯆꯞ ꯆꯥꯕ ꯄꯔꯥ ꯑꯃꯁꯨ ꯇꯝꯕꯤꯕ ꯑꯣꯏꯅ ꯏꯁꯨ ꯅꯪꯒꯤ ꯅꯐꯝꯗ ꯂꯩꯕꯥꯛ ꯃꯤꯌꯥꯝ ꯀꯅꯥ ꯑꯃꯠꯇꯅꯅꯦ ꯈꯦꯟꯅꯕ ꯄꯨꯊꯣꯛꯄ ꯉꯝꯗ꯭ꯔꯕꯗꯣ ꯑꯩꯅ ꯇꯥꯛꯀꯅꯤ꯫ ꯅꯪꯅ ꯀꯣꯅꯨꯡꯗ ꯆꯠꯂꯒ ꯑꯆꯨꯝꯕ ꯄꯥꯎꯈꯨꯝ ꯑꯗꯨꯕꯨ ꯄꯤꯔꯨꯆꯣ꯫" "ꯕꯨꯕꯣꯛ, ꯅꯪ ꯃꯗꯨꯒꯤ ꯈꯦꯟꯅꯕꯗꯣ ꯈꯪꯕ꯭ꯔꯣ? ꯏꯆꯦ, ꯈꯪꯂꯕꯗꯤ ꯍꯥꯏꯔꯣꯕ꯫" ꯁꯥꯈꯤꯅ ꯃꯁꯨ ꯅꯨꯄꯥꯒꯤ ꯃꯐꯝꯗ ꯀꯔꯤ ꯀꯔꯤꯗ ꯈꯦꯟꯅꯕꯒꯦ ꯍꯥꯏꯕꯗꯨ ꯍꯥꯏꯕꯤꯔꯝꯃꯤ꯫ ꯍꯧꯖꯤꯛꯇꯤ ꯊꯧꯉꯝꯕꯅ ꯃꯗꯨ ꯈꯪꯂꯦ꯫ ꯃꯕꯣꯛꯄꯨ ꯃꯈꯣꯡ ꯁꯣꯛꯅ ꯈꯨꯔꯨꯝꯂꯝꯂꯒ ꯀꯣꯅꯨꯡ ꯇꯝꯅ ꯊꯨꯅ ꯌꯥꯡꯅ ꯂꯥꯛꯂꯝꯃꯤ꯫ ꯍꯧꯖꯤꯛꯇꯤ ꯀꯣꯅꯨꯡ ꯌꯧꯔꯦ꯫ ꯅꯤꯡꯊꯧꯒꯤ ꯃꯐꯝꯗ ꯑꯉꯥꯡꯅ ꯋꯥ ꯃꯥꯅ ꯆꯪꯖꯗꯨꯅ ꯍꯥꯏꯔꯛꯏ, "ꯏꯅꯤꯡꯊꯧ ꯏꯕꯨꯡꯉꯣ, ꯅꯅꯥꯏ ꯑꯩꯁꯨ ꯑꯃꯨꯛꯇ ꯂꯥꯏ ꯐꯗꯤꯕꯤ ꯑꯗꯨꯕꯨ ꯌꯦꯡꯖꯒꯦ꯫ ꯈꯦꯟꯅꯕꯗꯣ ꯄꯨꯊꯣꯛꯄ ꯉꯝꯕ꯭ꯔꯥ ꯍꯥꯏꯅ ꯌꯦꯡꯖꯒꯦ꯫" ꯑꯉꯥꯡ ꯑꯃꯅ ꯑꯁꯨꯝꯅ ꯍꯥꯏꯔꯛꯄ ꯑꯁꯤꯗ ꯅꯤꯡꯊꯧꯗꯨ ꯌꯥꯝꯅ ꯁꯥꯎꯅꯤꯡꯂꯝꯃꯤ꯫ "ꯍꯩ, ꯑꯉꯥꯡ ꯄꯦꯇꯋꯥ, ꯅꯪꯅ ꯀꯔꯤ ꯈꯪꯂꯗꯅ ꯂꯩꯕꯥꯛ ꯑꯁꯤꯒꯤ ꯍꯩꯔ ꯍꯩꯔꯕ ꯃꯤꯌꯥꯝ ꯑꯃꯅ ꯌꯦꯡꯕꯗ ꯐꯥꯎꯕ ꯈꯦꯠꯅꯕ ꯄꯨꯊꯣꯛꯄ ꯉꯝꯗ꯭ꯔꯕ ꯑꯁꯤꯗ ꯀꯔꯤꯁꯨ ꯂꯩꯇ꯭ꯔꯕ ꯑꯉꯥꯡ ꯅꯪ ꯌꯦꯡꯖꯒꯦ ꯀꯥꯏꯅ ꯅꯪꯒꯤꯁꯤ ꯑꯩꯕꯨ ꯎꯁꯤꯠꯇ꯭ꯔꯤꯕ ꯍꯥꯏꯗꯨꯔꯣ? ꯅꯠꯆꯗꯦ ꯁꯅꯥ ꯏꯕꯨꯡꯉꯣ, ꯑꯃꯨꯛꯇꯪꯗꯤ ꯅꯁꯨ ꯑꯩꯅ ꯍꯥꯏꯖꯔꯤꯕꯁꯤ ꯌꯥꯕꯤꯌꯨ꯫ ꯍꯣꯏ, ꯐꯔꯦ ꯌꯦꯡꯖꯔꯣ꯫ ꯑꯗꯨꯒ ꯀꯔꯤꯒꯨꯝꯕ ꯅꯪꯅ ꯍꯦꯛ ꯈꯦꯠꯅꯕꯗꯣ ꯄꯨꯊꯣꯛꯄ ꯉꯝꯗ꯭ꯔꯕꯗꯤ ꯑꯉꯥꯡ ꯑꯃꯨꯛ ꯑꯣꯜꯍꯜꯂꯦ ꯈꯪꯉꯨ꯫ ꯅꯤꯡꯊꯧꯒꯤ ꯌꯥꯊꯪ ꯐꯪꯂꯕꯗ ꯊꯧꯉꯝꯕꯗꯨ ꯃꯃꯥꯡꯗ ꯂꯩꯔꯤꯕ ꯂꯥꯏ ꯐꯗꯤꯕꯤ ꯑꯍꯨꯝ ꯑꯗꯨꯕꯨ ꯑꯃꯃꯝꯇꯪ ꯄꯥꯏꯔꯒ ꯃꯨꯟꯅ ꯌꯦꯡꯂꯝꯃꯤ꯫ ꯃꯁꯤꯒꯤ ꯃꯇꯨꯡꯗ ꯐꯨꯔꯤꯠꯈꯥꯎꯗꯒꯤ ꯂꯪ ꯃꯇꯠ ꯈꯔ ꯄꯨꯊꯣꯔꯛꯏ꯫ ꯃꯈꯨꯠꯅ ꯂꯥꯏ ꯐꯗꯤꯕꯤ ꯑꯃ ꯄꯥꯏꯈꯠꯂꯤ, ꯑꯗꯨꯒ ꯂꯪ ꯃꯆꯤꯟ ꯑꯗꯨꯅ ꯂꯥꯏ ꯐꯗꯤꯕꯤꯒꯤ ꯃꯅꯥꯒꯤ ꯃꯈꯨꯜ ꯑꯍꯣꯕꯗꯨꯗ ꯊꯤꯟꯖꯤꯜꯂꯤ꯫ ꯂꯪ ꯃꯆꯤꯟꯗꯨ ꯑꯇꯣꯞꯄ ꯃꯅꯥ ꯃꯈꯨꯜ ꯑꯗꯨꯗ ꯊꯣꯛꯂꯛꯂꯝꯃꯤ꯫ ꯃꯗꯨꯃ ꯇꯣꯉꯥꯟꯅ ꯑꯃꯨꯛ ꯊꯝꯈ꯭ꯔꯦ꯫ ꯑꯅꯤꯁꯨꯕꯗ ꯂꯥꯏ ꯐꯗꯤꯕꯤ ꯑꯃ ꯑꯃꯨꯛ ꯄꯥꯏꯈꯠꯂꯤ꯫ ꯂꯥꯏ ꯐꯗꯤꯕꯤ ꯑꯗꯨꯒꯤ ꯃꯅꯥ ꯃꯈꯨꯜ ꯑꯗꯨꯗ ꯂꯪ ꯃꯆꯤꯜ ꯑꯗꯨꯅ ꯊꯤꯟꯖꯤꯜꯂꯤ꯫ ꯂꯪ ꯃꯆꯤꯟꯗꯨ ꯂꯥꯏ ꯐꯗꯤꯕꯤ ꯑꯗꯨꯒꯤ ꯃꯌꯥꯗ ꯐꯥꯎꯗꯣꯔꯛꯂꯝꯃꯤ꯫ ꯃꯗꯨꯃꯁꯨ ꯇꯣꯉꯥꯟꯅ ꯑꯃꯨꯛ ꯊꯝꯈ꯭ꯔꯦ꯫ ꯑꯔꯣꯏꯕꯗ ꯑꯍꯨꯝꯁꯨꯕ ꯂꯥꯏ ꯐꯗꯤꯕꯤ ꯑꯗꯨ ꯑꯃꯨꯛ ꯃꯈꯨꯠꯅ ꯄꯥꯏꯈꯠꯂꯤ, ꯑꯗꯨꯒ ꯂꯥꯏ ꯐꯗꯤꯕꯤ ꯑꯗꯨꯒꯤ ꯃꯅꯥꯗ ꯃꯈꯨꯜ ꯑꯍꯣꯕ ꯑꯗꯨꯗ ꯂꯪ ꯃꯆꯤꯟ ꯑꯗꯨꯅ ꯊꯤꯟꯖꯤꯜꯂꯤ꯫ ꯂꯪ ꯃꯆꯤꯜ ꯑꯗꯨ ꯁꯨꯝ ꯁꯨꯝ ꯊꯤꯡꯖꯤꯜꯂꯤ, ꯑꯗꯨꯕꯨ ꯃꯐꯝ ꯑꯃꯠꯇꯗ ꯊꯣꯛꯂꯛꯈꯤꯗꯦ꯫ ꯃꯗꯨꯃꯁꯨ ꯃꯍꯥꯛꯅ ꯊꯝꯂꯦ꯫ ꯑꯁꯨꯝꯅ ꯇꯧꯕ ꯂꯣꯏꯔꯕꯗ ꯊꯧꯉꯝꯕꯅ ꯅꯤꯡꯊꯧ ꯑꯗꯨꯕꯨ ꯌꯦꯡꯗꯨꯅ ꯍꯥꯏꯔꯛꯏ, "ꯏꯅꯤꯡꯊꯧ ꯏꯕꯨꯡꯉꯣ, ꯇꯨ, ꯅꯅꯥꯏ ꯑꯩꯅ ꯎꯠꯆꯔꯤꯕꯁꯤꯅ ꯂꯥꯏ ꯐꯗꯤꯕꯤ ꯑꯍꯨꯝ ꯑꯁꯤꯒꯤ ꯈꯦꯟꯅꯕꯅꯤ꯫" ꯆꯦꯡꯂꯩ ꯅꯤꯡꯊꯧꯗꯨ ꯑꯉꯥꯡ ꯑꯗꯨꯅ ꯑꯗꯨꯝꯅ ꯇꯧꯕ ꯑꯗꯨꯕꯨ ꯎꯕꯗ ꯑꯉꯛꯄ ꯑꯃꯁꯨ ꯐꯥꯎꯔꯦ, ꯃꯆꯤꯟꯗ ꯁꯣꯜꯂꯤ꯫ ꯑꯃꯅ ꯃꯅꯥ ꯑꯃꯗ ꯊꯤꯟꯖꯤꯜꯂꯒ ꯃꯅꯥ ꯑꯃꯗ ꯐꯧꯗꯣꯛꯄ, ꯑꯃꯅ ꯃꯅꯥ ꯑꯃꯗ ꯊꯤꯟꯖꯤꯜꯂꯒ ꯃꯌꯥꯗ ꯐꯧꯗꯣꯛꯄ, ꯑꯗꯨꯒ ꯑꯃꯅ ꯃꯅꯥ ꯑꯃꯗ ꯊꯤꯟꯖꯤꯜꯂꯒ ꯃꯕꯨꯛꯅꯨꯡꯗ ꯊꯝꯖꯤꯟꯕ꯫ ꯑꯣ, ꯂꯥꯏ ꯐꯗꯤꯕꯤ ꯑꯁꯤꯒꯤ ꯑꯍꯨꯝ ꯑꯁꯤꯒꯤ ꯈꯦꯟꯅꯕꯁꯤꯗꯤ ꯑꯁꯤ ꯑꯣꯏꯔꯦꯀꯣ꯫ ꯅꯥ ꯅꯥꯝꯃꯅ ꯇꯥꯔꯒ ꯅꯥ ꯅꯥꯝꯃꯅ ꯐꯧꯗꯣꯛꯄ ꯃꯤꯑꯣꯏ ꯀꯥꯡꯂꯨꯞ ꯑꯃ, ꯅꯥ ꯅꯥꯝꯃꯅ ꯇꯥꯔꯒ ꯆꯤꯝꯕꯥꯜꯅ ꯂꯣꯏꯅ ꯉꯥꯡꯊꯣꯛꯄ ꯃꯤꯑꯣꯏ ꯀꯥꯡꯂꯨꯞ ꯑꯃ, ꯑꯃꯗꯤ ꯅꯥ ꯅꯥꯝꯃꯅ ꯇꯥꯔꯒ ꯐꯖꯅ ꯂꯧꯁꯤꯜꯂꯒ ꯃꯕꯨꯛ ꯃꯅꯨꯡꯗ ꯆꯦꯛꯁꯤꯟꯅ ꯊꯝꯖꯕ ꯃꯤꯑꯣꯏ ꯀꯥꯡꯂꯨꯞ ꯑꯃ꯫ ꯑꯁꯨꯝꯅ ꯈꯦꯠꯅꯕ ꯑꯁꯤꯕꯨ ꯈꯪꯂꯕꯗ ꯅꯤꯡꯊꯧꯗꯨ ꯌꯥꯝꯅ ꯍꯔꯥꯎꯖꯔꯝꯃꯤ꯫ ꯑꯉꯥꯡ ꯑꯗꯨꯕꯨ ꯌꯦꯡꯗꯨꯅ ꯍꯥꯏꯔꯛꯏ, "ꯂꯧꯁꯤꯡ ꯂꯩꯕ ꯑꯉꯥꯡ, ꯍꯥꯏꯌꯨ, ꯃꯁꯤꯒꯤ ꯂꯧꯁꯤꯡꯒꯤ ꯃꯍꯩ ꯑꯁꯤ ꯅꯉꯣꯟꯗ ꯀꯅꯥꯅ ꯇꯥꯛꯄꯤ?" ꯊꯧꯉꯝꯕꯅ ꯇꯞꯅ ꯈꯨꯝꯃꯤ, "ꯑꯩꯒꯤ ꯏꯕꯣꯛꯅ꯫" "ꯅꯪꯒꯤ ꯅꯕꯣꯛ ꯍꯥꯏꯗꯤ ꯀꯅꯥ?" "ꯃꯇꯝ ꯑꯃꯗ ꯏꯅꯤꯡꯊꯧꯅ ꯁꯥ ꯀꯩꯒꯤ ꯃꯔꯛꯇ ꯁꯤꯖꯈ꯭ꯔꯁꯅꯨ ꯍꯥꯏꯅ ꯍꯨꯟꯗꯣꯛꯇꯨꯅ ꯊꯝꯕꯤꯈꯤꯕ ꯑꯩꯒꯤ ꯁꯣꯜꯂꯕꯤ ꯏꯕꯣꯛ ꯁꯥꯈꯤꯅ ꯃꯁꯤꯒꯤ ꯑꯔꯣꯟꯕ ꯂꯧꯁꯤꯡ ꯑꯁꯤꯕꯨ ꯃꯁꯨ ꯑꯩꯉꯣꯟꯗ ꯇꯥꯛꯄꯤꯕꯅꯤ꯫" ꯑꯍꯟ ꯃꯊꯤꯅ ꯆꯐꯨ ꯃꯦꯜꯂꯤ ꯍꯥꯏꯕ ꯊꯧꯑꯣꯡ ꯑꯗꯨꯕꯨꯅꯤ ꯉꯁꯤꯒꯤ ꯑꯁꯤ꯫ ꯐꯅ ꯃꯍꯩ ꯃꯁꯤꯡ ꯍꯩꯕ ꯃꯤꯑꯣꯏ ꯑꯣꯏꯕ ꯇꯥꯔꯕꯁꯨ, ꯂꯧꯁꯤꯡꯒꯤ ꯃꯔꯝꯗꯗꯤ ꯑꯩꯈꯣꯏꯗꯒꯤ ꯑꯍꯜ ꯑꯣꯏꯔꯕ ꯃꯤꯑꯣꯏꯁꯤꯡꯗꯒꯤ ꯍꯦꯟꯅ ꯂꯧꯁꯤꯡ ꯂꯩꯕ ꯃꯤꯗꯤ ꯂꯩꯔꯣꯏ꯫ ꯃꯈꯣꯏꯅ ꯑꯩꯈꯣꯏꯕꯨ ꯌꯣꯛꯄꯤꯔꯛꯄꯅꯤ꯫ ꯅꯨꯃꯤꯠ ꯊꯥ ꯎꯕꯁꯤ ꯃꯈꯣꯏꯅ ꯑꯩꯈꯣꯏꯗꯒꯤ ꯐꯅ ꯍꯥꯜꯂꯤꯕꯅꯤ꯫ ꯑꯗꯨꯅ ꯈꯪꯕ ꯍꯥꯏꯕꯁꯦ ꯃꯈꯣꯏꯅ ꯍꯦꯛꯇ ꯍꯦꯟꯒꯅꯤ꯫ ꯑꯉꯥꯡ ꯑꯁꯤꯒꯤ ꯋꯥꯐꯝꯗ ꯃꯉꯛ ꯍꯥꯏꯒꯠꯂꯨꯕ ꯆꯤꯡꯂꯩ ꯅꯤꯡꯊꯧꯗꯨ ꯋꯥꯈꯜ ꯇꯥꯔꯛꯄꯒꯨꯝ ꯇꯧꯔꯤ꯫ ꯃꯍꯥꯛꯀꯤ ꯑꯔꯥꯟꯕ ꯁꯥꯖꯠ ꯑꯗꯨꯕꯨ ꯂꯥꯜꯂꯦ ꯍꯥꯏꯅ ꯈꯪꯖꯔꯛꯏ꯫ ꯉꯁꯤꯗꯤ ꯑꯉꯥꯡ ꯑꯁꯤꯅ ꯅꯤꯡꯊꯧꯕꯨ ꯄꯔꯥ ꯑꯃ ꯇꯝꯕꯤꯔꯦ꯫ ꯆꯤꯡꯂꯩ ꯅꯤꯡꯊꯧꯅ ꯍꯥꯏꯔꯛꯏ, "ꯑꯣ, ꯑꯩꯁꯤ ꯀꯌꯥꯗ ꯐꯠꯂꯨꯗ꯭ꯔꯕ ꯃꯤꯁꯛꯅꯣ꯫ ꯁꯣꯜꯂꯕ ꯑꯍꯜꯁꯤꯡꯕꯨ ꯊꯕꯛ ꯁꯨꯍꯟꯕ, ꯇꯥꯊꯤꯅ ꯇꯧꯔꯕ ꯄꯨꯝꯅꯃꯛꯁꯦ ꯑꯩꯅ ꯂꯥꯟꯕ ꯑꯣꯏꯔꯦ꯫ ꯉꯁꯤꯗꯒꯤ ꯁꯣꯜꯂꯕ, ꯇꯣꯂꯠ ꯇꯥꯔꯕ ꯃꯤꯑꯣꯏꯁꯤꯡꯕꯨ ꯑꯩꯅ ꯂꯨꯅ ꯆꯥꯟꯅ ꯇꯧꯔꯒꯅꯤ, ꯃꯈꯣꯏꯕꯨ ꯅꯨꯡꯉꯥꯏꯅ ꯊꯝꯂꯒꯅꯤ꯫ ꯏꯕꯨꯡꯉꯣ, ꯅꯪꯅ ꯉꯁꯤ ꯅꯤꯡꯊꯧ ꯑꯩꯕꯨ ꯄꯔꯥ ꯑꯃ ꯇꯝꯕꯤꯔꯦ꯫ ꯁꯦ, ꯅꯪꯒꯤꯗꯃꯛ ꯑꯩꯅ ꯁꯅꯥ ꯂꯨꯄꯥ ꯃꯌꯥꯝ ꯑꯃ ꯄꯤꯒꯅꯤ꯫ ꯃꯁꯤ ꯄꯨꯈꯣꯀꯣ꯫" ꯑꯁꯤ ꯍꯥꯏꯔꯒ ꯁꯅꯥ ꯂꯨꯄꯥ ꯁꯦꯜ ꯃꯌꯥꯝ ꯑꯃ ꯄꯤꯕꯤꯔꯝꯃꯤ꯫ ꯊꯧꯉꯝꯕꯅ ꯃꯗꯨꯕꯨ ꯄꯨꯔꯒ ꯃꯌꯨꯝ ꯇꯝꯅ ꯍꯔꯥꯎꯅ ꯆꯠꯈꯤꯔꯝꯃꯤ꯫ ꯃꯊꯪꯒꯤ ꯅꯨꯃꯤꯠꯅꯤ, ꯌꯨꯝꯊꯪꯅꯕ ꯂꯩꯕꯥꯛꯀꯤ ꯅꯤꯡꯊꯧ ꯑꯃꯗꯤ ꯃꯅꯥꯏꯁꯤꯡ ꯃꯌꯥꯝ ꯑꯃ ꯂꯥꯛꯇꯨꯅ ꯂꯩꯔꯦ꯫ ꯆꯤꯡꯂꯩ ꯅꯤꯡꯊꯧꯅ ꯂꯥꯏ ꯐꯗꯤꯕꯤ ꯑꯍꯨꯝ ꯑꯗꯨꯒꯤ ꯈꯦꯟꯅꯕꯗꯨ ꯎꯠꯇꯨꯅ ꯇꯥꯛꯂꯤ꯫ ꯎꯄꯥꯏ ꯂꯩꯇ꯭ꯔꯕ ꯃꯈꯣꯏꯒꯤ ꯅꯤꯡꯊꯧꯗꯨ ꯃꯈꯣꯏꯅ ꯄꯨꯔꯛꯄ ꯁꯅꯥ ꯂꯨꯄꯥ, ꯁꯦꯜ ꯊꯨꯝ ꯃꯌꯥꯝ ꯑꯗꯨꯕꯨ ꯄꯤꯔꯝꯂꯒ ꯃꯥꯏꯊꯤꯔꯗꯨꯅ ꯃꯌꯨꯝ ꯂꯩꯕꯥꯛꯇ ꯍꯟꯈꯤꯔꯝꯃꯤ꯫ ꯃꯈꯣꯏꯅ ꯄꯤꯔꯝꯕ ꯁꯅꯥ ꯂꯨꯄꯥ ꯃꯌꯥꯝ ꯑꯗꯨꯕꯨ ꯆꯤꯡꯂꯩ ꯅꯤꯡꯊꯧꯅ ꯃꯍꯥꯛꯀꯤ ꯂꯩꯕꯥꯛ ꯑꯗꯨꯗ ꯂꯩꯔꯕ ꯂꯥꯏꯔꯕ, ꯁꯣꯜꯂꯕ, ꯑꯍꯜꯁꯤꯡꯅ ꯄꯤꯕꯤꯔꯝꯃꯤ, ꯑꯗꯨꯒ ꯁꯦꯜ ꯃꯌꯥꯝ ꯑꯗꯨꯅ ꯃꯈꯣꯏꯒꯤ ꯃꯌꯨꯝ ꯁꯥꯕꯤꯔꯝꯃꯤ꯫ ꯑꯁꯨꯝꯅ ꯇꯧꯗꯨꯅ ꯆꯦꯡꯂꯩ ꯅꯤꯡꯊꯧꯗꯨ ꯋꯥꯈꯜ ꯇꯥꯔꯛꯇꯨꯅ ꯃꯍꯥꯛꯀꯤ ꯂꯩꯕꯥꯛꯇꯨ ꯐꯖꯅ ꯊꯝꯗꯨꯅ ꯌꯥꯝꯅ ꯅꯨꯡꯉꯥꯏꯅ ꯂꯩꯈꯤꯔꯝꯃꯤ꯫